ꯃꯌꯥꯝ, ꯉꯁꯤ ꯑꯃꯨꯛ ꯆꯦꯅꯦꯜ ꯑꯁꯤꯅ ꯍꯣꯂꯤꯋꯨꯗ ꯋꯦꯕ ꯁꯤꯔꯤꯁ ꯚꯥꯏꯀꯤꯡꯒꯤ ꯑꯦꯄꯤꯁꯣꯗ 47 ꯑꯗꯨ ꯄꯨꯗꯨꯅ ꯂꯥꯛꯆꯔꯦ꯫ ꯃꯃꯥꯡꯒꯤ ꯑꯦꯄꯤꯁꯣꯗꯁꯤꯡꯗꯨ ꯌꯦꯡꯕꯤꯗꯕ ꯌꯥꯎꯔꯒꯗꯤ ꯆꯦꯅꯦꯜꯁꯤꯗ ꯆꯪꯕꯤꯗꯨꯅ ꯁꯣꯏꯗꯅ ꯌꯦꯡꯕꯤꯌꯨ꯫ ꯋꯥꯔꯤ ꯑꯁꯤ ꯄꯔꯤꯡ ꯅꯥꯏꯅ ꯁꯥꯡꯅ ꯆꯠꯊꯔꯛꯄ ꯑꯣꯏꯕꯅ ꯃꯄꯨꯡ ꯐꯥꯅ ꯚꯥꯞ ꯇꯥꯅꯕꯒꯤꯗꯃꯛ ꯍꯥꯏꯖꯕꯅꯤ꯫ ꯑꯩꯈꯣꯏꯅ ꯃꯃꯥꯡꯒꯤ ꯑꯦꯄꯤꯁꯣꯗ 46ꯇꯒꯤ ꯈꯪꯈ꯭ꯔꯦ, ꯐ꯭ꯔꯦꯡꯀꯤꯌꯥꯔꯣꯝꯗꯅ ꯔꯣꯂꯣ ꯑꯁꯤ ꯕꯤꯌꯣꯟꯒꯤ ꯃꯇꯨꯡ ꯏꯟꯅꯗꯨꯅ ꯁ꯭ꯄꯦꯟ ꯆꯠꯂꯨꯔꯒ ꯐ꯭ꯔꯦꯡꯀꯤꯌꯥꯗ ꯑꯃꯨꯛ ꯍꯜꯂꯛꯄꯗ ꯃꯥꯒꯤ ꯅꯨꯄꯤ ꯑꯣꯏꯔꯤꯕ ꯄꯦꯔꯤꯁꯀꯤ ꯅꯤꯡꯊꯧ ꯆꯥꯔꯂꯤꯁꯀꯤ ꯃꯆꯥꯅꯨꯄꯤ ꯒꯤꯁꯂꯥꯅ ꯃꯄꯨꯔꯣꯏꯕ ꯔꯣꯂꯣꯕꯨ ꯍꯥꯟꯅꯒꯤ ꯚꯥꯏꯀꯤꯡꯒꯤ ꯄꯨꯟꯁꯤꯗꯨꯗ ꯑꯃꯨꯛ ꯍꯟꯖꯤꯟꯈꯤꯗꯣꯔꯦ ꯍꯥꯏꯗꯨꯅ ꯐꯨꯕ ꯆꯩꯕ ꯇꯧꯗꯨꯅ ꯏꯁꯧ ꯃꯌꯥꯝ ꯑꯃ ꯂꯥꯡꯈ꯭ꯔꯕꯅꯤ꯫ ꯔꯣꯂꯣꯁꯨ ꯈꯨꯄꯥꯛ ꯐꯅꯌꯥꯝ ꯆꯥꯔꯕꯁꯨ ꯃꯔꯥꯜ ꯂꯥꯜꯂꯨꯔꯕꯅꯤꯅ ꯇꯨꯃꯤꯟꯅ ꯑꯗꯨꯝ ꯂꯦꯞꯇꯨꯅ ꯂꯩꯈ꯭ꯔꯦ꯫ ꯏꯪꯂꯦꯟꯒꯤ ꯋꯦꯁꯦꯛꯁ ꯂꯣꯝꯗꯅ ꯅꯤꯡꯊꯧ ꯑꯦꯛꯕꯥꯅ ꯃꯁꯨꯅꯨꯄꯥ ꯑꯦꯜꯐ꯭ꯔꯦꯗꯄꯨ ꯌꯨ ꯄꯤꯊꯛꯇꯨꯅ ꯑꯐ ꯐꯠꯇꯒꯤ ꯂꯧꯁꯤꯡ ꯃꯌꯥꯝ ꯑꯃ ꯇꯥꯛꯄꯤꯈ꯭ꯔꯕꯅꯤ꯫ ꯏꯪꯂꯦꯟꯒꯤ ꯅꯣꯔꯊ꯭ꯔꯝꯕꯤꯌꯥꯔꯣꯝꯗꯅ ꯅꯤꯡꯊꯧ ꯑꯦꯂꯥꯒꯤ ꯃꯅꯥꯛꯇ ꯃꯆꯥꯅꯨꯄꯤ ꯖꯨꯗꯤꯠ ꯂꯥꯛꯇꯨꯅ ꯔꯦꯒꯅꯔꯒꯤ ꯂꯃꯟ ꯈꯨꯝꯕ ꯁꯣꯏꯗꯅ ꯂꯥꯛꯂꯒꯅꯤ ꯍꯥꯏꯗꯨꯅ ꯄꯥꯎ ꯑꯁꯤ ꯇꯝꯈ꯭ꯔꯦ꯫ ꯑꯗꯨꯒ ꯔꯦꯒꯅꯔꯒꯤ ꯑꯁꯤꯈꯤꯕ ꯃꯐꯝꯁꯤ ꯌꯦꯡꯗꯨꯅ ꯃꯄꯥ ꯑꯦꯂꯥꯗ ꯃꯐꯝꯁꯤꯗꯤ ꯁꯦꯡꯂꯕ ꯃꯐꯝꯅꯤ ꯍꯥꯏꯔꯨꯕꯗ ꯃꯄꯥꯅ ꯉꯥꯡꯂꯛꯄꯗꯒꯤ ꯖꯨꯗꯤꯠꯅ ꯃꯄꯤ ꯏꯔꯥꯡ ꯆꯦꯟꯗꯨꯅ ꯃꯅꯥꯎꯅꯨꯄꯤ ꯑꯃꯗꯤ ꯃꯄꯥꯗ ꯉꯥꯡꯉꯝꯃꯒ ꯆꯠꯈ꯭ꯔꯕꯅꯤ꯫ ꯀꯦꯇꯦꯒꯠ ꯂꯣꯝꯗꯅ ꯂꯒꯊꯥꯕꯨ ꯑꯥꯏꯚꯔꯒ ꯎꯕꯥꯒꯅ ꯃꯃꯥꯒꯤ ꯂꯃꯟ ꯈꯨꯝꯒꯦ ꯇꯧꯔꯤꯉꯩ ꯂꯒꯊꯥꯒꯤ ꯃꯆꯥ ꯑꯁꯦꯡꯕ ꯑꯣꯏꯔꯤꯕ ꯕꯤꯌꯣꯟ ꯂꯥꯛꯄꯗꯒꯤ ꯑꯥꯏꯚꯔ ꯍꯣꯏꯁꯨ ꯎꯄꯥꯏ ꯂꯩꯇꯅ ꯂꯩꯈ꯭ꯔꯕꯅꯤ꯫ ꯕꯤꯌꯣꯟꯁꯨ ꯃꯌꯨꯝꯗ ꯑꯃꯗꯤ ꯐꯦꯃꯤꯂꯤꯒꯤ ꯃꯅꯥꯛꯇ ꯐꯖꯅ ꯂꯩꯇꯕꯗꯒꯤ ꯃꯥꯒꯤ ꯅꯨꯄꯤ ꯑꯣꯏꯔꯤꯕ ꯇꯣꯔꯕꯤꯅ ꯌꯥꯝ ꯁꯥꯎꯈ꯭ꯔꯦ꯫ ꯑꯗꯨꯒ ꯂꯒꯊꯥꯒꯤ ꯑꯆꯥꯟꯕ ꯃꯅꯥꯏ ꯑꯣꯏꯔꯤꯕ ꯑꯦꯁꯇ꯭ꯔꯣꯏꯗꯀ ꯕꯤꯌꯣꯟꯒ ꯏꯟꯇꯤꯃꯦꯠ ꯇꯧꯅꯕꯒꯤꯗꯃꯛ ꯀꯦ ꯑꯃ ꯇꯧꯗꯨꯅ ꯑꯦꯄꯤꯁꯣꯗ ꯑꯗꯨ ꯂꯣꯏꯁꯤꯟꯈꯤꯕꯅꯤ꯫ ꯃꯗꯨꯒꯤ ꯃꯈꯥ ꯑꯦꯄꯤꯁꯣꯗ 47 ꯑꯁꯤꯒꯤ ꯑꯍꯥꯟꯕ ꯁꯤꯟ ꯑꯁꯤꯗ ꯀꯦꯇꯦꯒꯠꯇꯒꯤ ꯍꯧꯔꯦ꯫ ꯃꯐꯝꯁꯤ ꯍꯧꯖꯤꯛ ꯍꯥꯟꯅꯒ ꯌꯦꯡꯅꯔꯨꯕꯗꯤ ꯑꯗꯨꯛꯀꯤ ꯃꯇꯤꯛ ꯆꯥꯎꯊꯣꯛꯈ꯭ꯔꯦ꯫ ꯃꯐꯝꯁꯤꯗ ꯍꯥꯟꯅ ꯖꯍꯥꯖ ꯑꯃꯅꯤꯈꯛ ꯂꯩꯔꯝꯕꯗꯨ ꯍꯧꯖꯤꯛꯇꯤ ꯂꯤꯁꯤꯡ ꯂꯤꯁꯤꯡꯗ ꯂꯩꯈ꯭ꯔꯦ꯫ ꯑꯗꯨꯒ ꯌꯨꯝꯁꯨ ꯃꯁꯤꯡ ꯑꯗꯨꯛꯀꯤ ꯃꯇꯤꯛ ꯍꯦꯟꯒꯠꯈ꯭ꯔꯦ꯫ ꯃꯁꯤꯗ ꯂꯦꯒꯔꯊꯥꯅ ꯁꯤꯇꯤ ꯑꯁꯤꯕꯨ ꯍꯦꯟꯅ ꯆꯥꯎꯈꯠꯅꯕꯒꯤꯗꯃꯛ ꯁꯦꯝꯒꯠ ꯁꯥꯒꯠꯂꯤꯕ ꯃꯌꯥꯝ ꯑꯁꯤ ꯅꯤꯡꯊꯧ ꯍꯦꯔꯜ ꯍꯣꯏꯒ ꯅꯧꯅ ꯊꯦꯡꯅꯈꯤꯕ ꯃꯃꯥꯏ ꯅꯥꯝꯃ ꯗꯥꯛ ꯂꯩꯕ ꯃꯔꯧ ꯂꯩꯕ ꯏꯒꯤꯜ ꯀꯧꯕ ꯅꯤꯄꯥ ꯑꯁꯤꯅ ꯁꯦꯝꯒꯠꯂꯤꯕꯁꯤꯡꯁꯤꯒꯤ ꯑꯁꯣꯟꯕ ꯖꯒꯥ ꯀꯣꯏꯊꯤ ꯊꯤꯔꯤ꯫ ꯃꯍꯥꯛꯅ ꯃꯁꯤ ꯇꯧꯔꯤꯕꯁꯤꯅ ꯍꯦꯔꯜꯅ ꯅꯣꯔꯋꯦ ꯄꯨꯝꯕꯒꯤ ꯅꯤꯡꯊꯧ ꯑꯁꯤ ꯑꯣꯏꯅꯤꯡꯕꯗꯒꯤ ꯅꯤꯄꯥ ꯑꯁꯤꯒ ꯃꯥꯟꯅꯗꯨꯅ ꯈꯨꯗꯨꯝ ꯆꯟꯁꯟꯕ ꯉꯝꯅꯕ ꯂꯝꯕꯤ ꯀꯣꯏꯊꯤ ꯊꯤꯍꯜꯂꯤꯕꯅꯤ꯫ ꯃꯁꯤꯗꯒꯤ ꯁꯤꯟꯁꯤ ꯂꯦꯒꯔꯊꯥꯒꯤ ꯁꯤꯟꯗ ꯑꯃꯨꯛ ꯂꯥꯛꯈ꯭ꯔꯦ꯫ ꯃꯁꯤꯗ ꯂꯦꯒꯔꯊꯥꯅ ꯑꯦꯁꯇ꯭ꯔꯣꯏꯗꯀ ꯇꯣꯔꯕꯤꯒꯗ ꯍꯟꯗꯛꯇꯤ ꯑꯩꯈꯣꯏ ꯃꯌꯥꯝ ꯆꯪꯗꯅ ꯏꯁꯣꯔꯒꯤ ꯃꯐꯝꯗ ꯑꯆꯧꯕ ꯕꯣꯔ ꯑꯃ ꯅꯤꯗꯕ ꯌꯥꯔꯔꯣꯏ, ꯃꯗꯨꯒꯤꯗꯃꯛ ꯕꯂꯤ ꯑꯃꯁꯨ ꯀꯛꯇꯕ ꯌꯥꯔꯔꯣꯏ ꯍꯥꯏꯔꯛꯂꯤ꯫ ꯑꯦꯁꯇ꯭ꯔꯣꯏꯗꯅ ꯑꯗꯨ ꯑꯣꯏꯔꯕꯗꯤ ꯑꯩꯈꯣꯏꯅ ꯀꯔꯝꯕ ꯖꯤꯕꯒꯤ ꯕꯂꯤ ꯀꯛꯀꯗꯣꯏꯅꯣ ꯍꯥꯏꯗꯨꯅ ꯍꯪꯉꯛꯂꯤ꯫ ꯂꯦꯒꯔꯊꯥꯅ ꯍꯟꯗꯛ ꯏꯪꯂꯦꯟꯗ ꯔꯦꯒꯅꯔꯒꯤ ꯂꯃꯟ ꯈꯨꯝꯅꯕꯒꯤꯗꯃꯛ ꯆꯠꯀꯗꯧꯔꯤꯕ ꯂꯥꯟꯃꯤꯁꯤꯡ ꯑꯁꯤ ꯍꯧꯈꯤꯕ ꯃꯇꯝꯗ ꯑꯃꯨꯛꯇ ꯊꯣꯛꯈꯤꯗ꯭ꯔꯤꯕ, ꯑꯃꯨꯛꯇ ꯂꯩꯈꯤꯗ꯭ꯔꯤꯕ ꯆꯥꯎꯔꯕ ꯂꯥꯟꯃꯤ ꯇꯦꯡꯒꯣꯜ ꯑꯃꯅꯤ꯫ ꯃꯁꯤꯗ ꯀꯔꯤꯒꯨꯝꯕ ꯑꯩꯈꯣꯏꯅ ꯃꯥꯏ ꯄꯥꯛꯄ ꯉꯝꯗ꯭ꯔꯕ, ꯍꯥꯏꯕꯗꯤ ꯏꯪꯂꯦꯟꯒꯤ ꯂꯥꯟꯃꯤꯁꯤꯡꯗꯨꯅ ꯑꯩꯈꯣꯏꯕꯨ ꯃꯥꯏꯊꯤꯕ ꯄꯤꯔꯛꯂꯕꯗꯤ, ꯑꯩꯈꯣꯏ ꯃꯇꯨꯡꯗ ꯑꯃꯨꯛ ꯍꯟꯅ ꯃꯁꯤꯒꯨꯝꯕ ꯂꯥꯟꯃꯤ ꯇꯦꯡꯒꯣꯜꯗꯨ ꯁꯥꯒꯠꯄ ꯉꯝꯃꯣꯏ, ꯑꯗꯨꯒ ꯇꯨꯡꯒꯤ ꯍꯤꯁꯇ꯭ꯔꯤ ꯐꯥꯎꯕꯗ ꯁꯛꯅ ꯁꯣꯟꯅꯗꯨꯅ ꯂꯩꯍꯧꯗꯧꯔꯤꯕꯅꯤ꯫ ꯑꯦꯁꯇ꯭ꯔꯣꯏꯗꯅ, "ꯑꯗꯣꯝꯅ ꯍꯥꯏꯕꯤꯔꯤꯕ ꯋꯥꯐꯝꯗꯨ ꯑꯩꯁꯨ ꯚꯥꯞ ꯇꯥꯖꯔꯦ, ꯑꯗꯨꯕꯨ ꯃꯗꯨꯒꯤꯗꯃꯛ ꯀꯔꯝꯕ ꯖꯤꯕ ꯕꯂꯤ ꯀꯛꯀꯗꯣꯏꯅꯣ?" ꯍꯥꯏꯗꯨꯅ ꯑꯃꯨꯛꯀꯁꯨ ꯍꯪꯉꯛꯂꯤ꯫ ꯃꯁꯤꯗꯒꯤ ꯂꯦꯒꯊꯥꯅ ꯄꯤꯒꯗꯕ ꯄꯥꯎꯈꯨꯝꯁꯤ ꯇꯣꯔꯕꯤꯅ ꯑꯣꯏꯅ ꯑꯦꯁꯇ꯭ꯔꯣꯏꯗꯇ, "ꯍꯟꯗꯛ ꯑꯩꯈꯣꯏꯅ ꯕꯂꯤ ꯀꯛꯀꯗꯧꯔꯤꯕꯁꯤꯗꯤ ꯑꯇꯣꯞꯄ ꯖꯤꯕ ꯃꯆꯥ ꯃꯁꯨꯁꯤꯡ ꯅꯠꯇꯦ, ꯍꯟꯗꯛꯇꯤ ꯃꯤ ꯑꯣꯏꯅ ꯀꯛꯀꯗꯧꯔꯤꯕꯅꯤ" ꯍꯥꯏꯔꯛꯂꯤ꯫ ꯇꯣꯔꯕꯤꯒꯤ ꯋꯥꯐꯝꯁꯤ ꯇꯥꯕꯗ ꯑꯦꯁꯇ꯭ꯔꯣꯏꯗꯁꯨ ꯉꯛꯇꯨꯅ ꯂꯩꯈ꯭ꯔꯦ꯫ ꯃꯁꯤꯗꯒꯤ ꯁꯤꯟꯁꯤ ꯑꯥꯏꯕꯔꯒ ꯎꯕꯥꯒꯗ ꯑꯃꯨꯛ ꯂꯥꯛꯂꯤ꯫ ꯃꯁꯤꯗ ꯑꯥꯏꯕꯔꯅ ꯃꯌꯥꯝꯕ ꯎꯕꯥꯗ, "ꯑꯩꯅ ꯗꯗꯥꯗ ꯍꯪꯅꯤꯡꯕ ꯋꯥꯍꯪ ꯑꯃꯇꯪ ꯂꯩ, ꯃꯗꯨꯗꯤ ꯍꯟꯗꯛ ꯆꯠꯀꯗꯧꯔꯤꯕ ꯂꯥꯟꯃꯤ ꯇꯦꯡꯒꯣꯜ ꯑꯁꯤꯒꯤ ꯃꯌꯥꯝꯁꯤꯕꯨ ꯂꯨꯆꯤꯡꯒꯗꯧꯔꯤꯕ ꯁꯔꯗꯥꯔ ꯑꯗꯨ ꯀꯅꯥ ꯑꯣꯏꯒꯗꯧꯔꯤꯕꯅꯣ?" ꯍꯥꯏꯗꯨꯅ ꯍꯪꯂꯤ꯫ ꯎꯕꯥꯅ, "ꯍꯟꯗꯛꯇꯤ ꯂꯥꯟꯃꯤꯁꯦ ꯑꯗꯨꯛꯀꯤ ꯃꯇꯤꯛ ꯌꯥꯝꯕꯅꯤꯅ ꯁꯔꯗꯥꯔ ꯑꯃꯈꯛꯅ ꯌꯥꯔꯔꯣꯏ, ꯂꯨꯆꯤꯡꯕꯁꯤ ꯈꯔ ꯌꯥꯝꯃꯛꯑꯒꯅꯤ" ꯍꯥꯏꯔꯤ꯫ ꯑꯥꯏꯕꯔꯅ ꯑꯃꯨꯛ, "ꯕꯕꯥꯅꯗꯤ ꯏꯪꯂꯦꯟꯗ ꯃꯥꯒ ꯂꯣꯏꯅꯅ ꯆꯠꯅꯕꯒꯤꯗꯃꯛ ꯑꯩ ꯑꯣꯏꯅ ꯈꯟꯈꯤꯕꯅꯤ" ꯍꯥꯏꯔꯛꯂꯤ꯫ ꯎꯕꯥꯅ, "ꯅꯪꯅ ꯐꯣꯡꯗꯣꯛꯅꯤꯡꯂꯤꯗꯨꯅ ꯀꯔꯤꯅꯣ?" ꯍꯥꯏꯗꯨꯅ ꯍꯪꯉꯛꯂꯤ꯫ ꯑꯥꯏꯕꯔꯅ, "ꯃꯇꯝꯗꯨꯗ ꯕꯕꯥꯅ ꯑꯩꯉꯣꯟꯗ ꯍꯥꯏꯕꯤꯔꯝꯕꯗꯨ ꯑꯩ ꯉꯁꯤꯁꯨ ꯂꯣꯏꯅ ꯅꯤꯡꯁꯤꯡꯂꯤ꯫ ꯑꯩꯕꯨ ꯏꯪꯂꯦꯟ ꯆꯠꯇꯨꯅ ꯂꯧꯁꯤꯡ ꯀꯌꯥ ꯑꯃ ꯇꯝꯁꯤꯜꯂꯨ ꯍꯥꯏꯕꯤꯔꯝꯃꯤ, ꯑꯗꯨꯒ ꯃꯐꯝꯗꯨꯒꯤ ꯆꯠꯅꯕꯤ, ꯌꯨꯝꯂꯩ ꯀꯩꯔꯩ, ꯂꯥꯟꯒꯤ ꯅꯤꯌꯣꯝ ꯅꯤꯇꯤꯁꯤꯡ, ꯃꯈꯣꯏꯒꯤ ꯑꯅꯧ ꯑꯅꯧꯕ ꯇꯦꯛꯅꯤꯛꯁꯤꯡ ꯑꯗꯨ ꯂꯣꯏꯅ ꯌꯦꯡꯁꯤꯜꯂꯨ, ꯑꯗꯨꯒ ꯂꯣꯏꯅ ꯇꯝꯈꯣ꯫ ꯑꯗꯨ ꯑꯣꯏꯔꯕꯗꯤ ꯕꯕꯥꯒꯤ ꯂꯃꯟ ꯈꯨꯝꯕꯁꯤꯗ ꯀꯥꯟꯅꯕ ꯁꯣꯏꯗꯅ ꯂꯥꯛꯀꯅꯤ ꯍꯥꯏꯕꯤꯔꯝꯃꯤ" ꯍꯥꯏꯔꯛꯂꯤ꯫ ꯃꯁꯤꯗꯒꯤ ꯃꯌꯥꯝꯕ ꯎꯕꯥꯅ ꯅꯣꯛꯐꯦꯠ ꯇꯧꯗꯨꯅ ꯃꯅꯥꯎꯄꯥꯗ, "ꯅꯪꯅ ꯍꯥꯏꯔꯤꯗꯨꯅꯗꯤ ꯍꯟꯗꯛꯀꯤ ꯃꯌꯥꯝꯒꯤ ꯂꯨꯆꯤꯡꯕ ꯑꯁꯤ ꯅꯪ ꯑꯣꯏꯅ ꯑꯣꯏꯌꯨ ꯍꯥꯏꯗꯨꯅ ꯕꯕꯥꯅ ꯍꯥꯏꯕꯤꯔꯝꯃꯤ, ꯁꯤ ꯅꯠꯇ꯭ꯔꯥ?" ꯍꯥꯏꯔꯛꯂꯤ꯫ ꯑꯥꯏꯕꯔꯁꯨ ꯃꯣꯃꯣꯟ ꯅꯣꯛꯇꯨꯅ ꯂꯩꯔꯤ꯫ ꯃꯁꯤꯗꯒꯤ ꯁꯤꯟꯁꯤ ꯀꯦꯇꯦꯒꯠꯀꯤ ꯃꯥꯔꯀꯦꯠꯇ ꯑꯃꯨꯛ ꯂꯥꯛꯂꯤ꯫ ꯁꯤꯟꯁꯤꯗ ꯍꯧꯖꯤꯛ ꯀꯦꯇꯦꯒꯠ ꯁꯤꯇꯤ ꯑꯁꯤꯗ ꯑꯅꯧꯕ ꯅꯨꯄꯤ ꯑꯃ ꯊꯨꯡꯉꯛꯄꯒꯤ ꯁꯛꯇꯝ ꯑꯃꯈꯛ ꯎꯔꯤ꯫ ꯃꯍꯥꯛꯁꯤ ꯑꯇꯩ ꯀꯅꯥꯁꯨ ꯅꯠꯇꯦ, ꯍꯦꯔꯜꯅ ꯅꯨꯡꯁꯤꯖꯕ, ꯄꯥꯝꯖꯕ ꯅꯨꯄꯤ ꯑꯗꯨꯕꯨꯅꯤ꯫ ꯍꯦꯔꯜꯁꯨ ꯀꯦꯇꯦꯒꯠꯁꯤꯗ ꯂꯥꯛꯈ꯭ꯔꯤꯕꯁꯤ ꯅꯨꯄꯤꯁꯤꯅ ꯃꯥꯒ ꯂꯨꯍꯣꯡꯒꯦ ꯍꯥꯏꯔꯕꯗꯤ ꯅꯣꯔꯋꯦꯒꯤ ꯅꯤꯡꯊꯧ ꯑꯣꯏꯌꯨ ꯍꯥꯏꯗꯨꯅ ꯍꯦꯔꯜꯗ ꯍꯥꯏꯔꯛꯄꯗꯒꯤ ꯍꯦꯔꯜꯁꯨ ꯃꯥꯒꯤ ꯋꯥꯁꯛꯇꯨ ꯉꯥꯛꯅꯕꯒꯤꯗꯃꯛ ꯃꯐꯝꯁꯤꯗ ꯂꯥꯛꯈꯤꯕꯅꯤ꯫ ꯍꯧꯖꯤꯛ ꯅꯨꯄꯤꯁꯤꯅ ꯂꯥꯛꯄꯁꯤ ꯍꯦꯔꯜꯒ ꯃꯅꯥꯎꯄꯥ ꯍꯥꯕꯗꯨꯜꯒꯅꯁꯨ ꯎꯔꯦ꯫ ꯍꯦꯔꯜꯅꯗꯤ ꯅꯨꯄꯤ ꯑꯁꯤꯕꯨ ꯎꯖꯕꯗ "ꯑꯩꯅ ꯍꯥꯏꯕ ꯅꯨꯄꯤꯗꯨ ꯂꯥꯛꯂꯦ" ꯍꯥꯏꯗꯨꯅ ꯃꯅꯥꯎꯄꯥ ꯍꯥꯕꯗꯨꯜꯗ ꯇꯝꯖꯔꯤ꯫ ꯃꯅꯥꯎꯄꯥ ꯍꯥꯕꯗꯨꯜꯅꯗꯤ ꯊꯥꯖꯗꯕꯗꯒꯤ "ꯅꯠꯇꯦ, ꯅꯠꯇꯦ, ꯑꯣꯏꯔꯝꯃꯣꯏꯗ" ꯍꯥꯏꯗꯨꯅ ꯌꯦꯠꯂꯤ꯫ ꯍꯦꯔꯜꯅ, "ꯃꯥꯅꯤ, ꯃꯁꯤ ꯑꯩꯅ ꯈꯟꯈꯤꯕ ꯅꯨꯄꯤꯗꯨꯅꯤ꯫ ꯃꯥꯅ ꯃꯇꯝ ꯑꯃꯗ ꯑꯩꯉꯣꯟꯗ ꯍꯥꯏꯔꯛꯈꯤꯕꯅꯤ, ꯑꯩꯅ ꯅꯣꯔꯋꯦꯒꯤ ꯅꯤꯡꯊꯧ ꯑꯣꯏꯕ ꯉꯝꯂꯕꯗꯤ ꯃꯥꯒ ꯁꯣꯏꯗꯅ ꯂꯨꯍꯣꯡꯒꯅꯤ ꯍꯥꯏꯗꯨꯅ꯫ ꯉꯁꯤꯗꯤ ꯑꯃꯨꯛ ꯍꯟꯅ ꯃꯥꯕꯨ ꯎꯕ ꯐꯪꯂꯦ ꯍꯥꯏꯗꯨꯅ ꯍꯦꯔꯜꯁꯤ ꯌꯥꯝ ꯍꯔꯥꯎꯅ ꯂꯩꯔꯤ꯫ ꯅꯨꯄꯤꯁꯤꯁꯨ ꯁꯨꯝ ꯁꯨꯝ ꯂꯥꯛꯄꯗ ꯍꯦꯔꯜꯒ ꯃꯆꯤꯟ ꯃꯅꯥꯎꯁꯤ ꯎꯕꯗꯒꯤ ꯖꯒꯥ ꯑꯁꯤꯗꯒꯤ ꯂꯩꯊꯣꯛꯇꯨꯅ ꯆꯠꯈ꯭ꯔꯦ꯫ ꯁꯣꯝꯗꯁꯨ ꯎꯕꯥꯁꯤ ꯋꯥꯈꯜ ꯑꯃ ꯇꯧꯗꯨꯅ ꯃꯊꯟꯇ ꯂꯥꯛꯂꯤ꯫ ꯃꯍꯥꯛꯅ ꯁꯨꯝ ꯂꯥꯛꯄꯗ ꯃꯥꯒ ꯂꯨꯍꯣꯡꯒꯅꯤ ꯍꯥꯏꯅ ꯇꯧꯔꯤꯕꯤ ꯃꯤꯅꯥꯏ ꯅꯨꯄꯤ ꯑꯣꯏꯔꯝꯕꯤ, ꯃꯥꯅ ꯃꯅꯤꯡ ꯇꯝꯍꯟꯈ꯭ꯔꯤꯕꯤ ꯃꯥꯏꯒ꯭ꯔꯦꯠ ꯀꯧꯕꯤ ꯅꯨꯄꯤ ꯑꯗꯨꯒ ꯃꯅꯥꯎꯅꯨꯄꯥ ꯕꯤꯁꯛꯀꯁꯤ ꯖꯒꯥ ꯑꯃꯗ ꯅꯨꯡꯁꯤꯅ ꯋꯥꯔꯤ ꯁꯥꯗꯨꯅ ꯂꯩꯕꯁꯤ ꯎꯔꯦ꯫ ꯃꯁꯤꯗ ꯎꯕꯥꯅ ꯕꯤꯁꯛꯄꯨ ꯀꯧꯔꯝꯃꯤ꯫ ꯃꯥꯏꯒ꯭ꯔꯦꯠꯁꯨ ꯎꯕꯥ ꯂꯥꯛꯄꯗꯒꯤ ꯃꯐꯝꯁꯤꯗꯒꯤ ꯆꯠꯈ꯭ꯔꯦ꯫ ꯕꯤꯁꯛꯁꯨ ꯃꯌꯥꯝꯕꯅ ꯀꯧꯕꯗꯒꯤ ꯎꯕꯥꯒꯤ ꯃꯅꯥꯛꯇ ꯆꯦꯟꯁꯤꯜꯂꯛꯂꯤ꯫ ꯉꯁꯤꯗꯤ ꯃꯐꯝꯁꯤꯗ ꯅꯣꯔꯋꯦ ꯑꯃꯗꯤ ꯗꯦꯟꯃꯥꯔꯛ ꯑꯃꯗꯤ ꯁ꯭ꯋꯤꯗꯦꯟ ꯃꯐꯝꯁꯤꯡꯁꯤꯗꯒꯤ ꯕꯕꯥꯒꯤ ꯂꯃꯟ ꯈꯨꯝꯅꯕꯒꯤꯗꯃꯛ ꯃꯁꯤꯡ ꯌꯥꯝꯂꯕ ꯃꯤ ꯀꯌꯥ ꯑꯃ ꯊꯨꯡꯂꯔꯦ꯫ ꯍꯟꯗꯛꯀꯤ ꯊꯧꯑꯣꯡꯁꯤꯗꯤ ꯃꯃꯥꯡꯗ ꯑꯃꯨꯛꯇ ꯊꯣꯛꯈꯤꯗ꯭ꯔꯤ ꯍꯥꯏꯗꯨꯅ ꯃꯈꯣꯏ ꯑꯅꯤꯁꯤ ꯃꯤꯌꯥꯝꯁꯤꯗ ꯃꯣꯃꯣꯟ ꯅꯣꯛꯇꯨꯅ ꯌꯦꯡꯖꯔꯤ꯫ ꯎꯕꯥꯅ ꯑꯥꯏꯕꯔꯅꯗꯤ ꯍꯟꯗꯛ ꯆꯠꯀꯗꯧꯔꯤꯕ ꯂꯥꯟꯃꯤ ꯇꯦꯡꯒꯣꯜ ꯑꯁꯤꯒꯤ ꯁꯔꯗꯥꯔ ꯑꯣꯏꯕꯁꯤ ꯃꯥꯅ ꯄꯥꯝꯃꯤ ꯍꯥꯏꯔꯛꯂꯤ꯫ ꯋꯥꯐꯝꯁꯤ ꯇꯥꯕꯗ ꯕꯤꯁꯛꯅ ꯅꯣꯛꯁꯟꯗꯨꯅ, "ꯑꯗꯨꯗꯤ ꯀꯅꯥꯅ ꯍꯥꯏꯔꯛꯏꯕꯅꯣ?" ꯍꯥꯏꯗꯨꯅ ꯍꯪꯂꯤ꯫ ꯎꯕꯥꯅ, "ꯃꯁꯥꯅ ꯍꯥꯏꯔꯛꯄꯅꯤ꯫ ꯃꯥꯅ ꯍꯥꯏꯔꯛꯄꯒꯤ ꯃꯇꯨꯡ ꯏꯟꯅ ꯕꯕꯥꯅ ꯃꯥꯕꯨ ꯁꯤꯗ꯭ꯔꯤꯉꯩꯗ ꯊꯕꯛꯁꯤꯒꯤꯗꯃꯛ ꯈꯜꯂꯝꯃꯤ" ꯍꯥꯏꯔꯛꯂꯤ꯫ ꯕꯤꯁꯛꯅ, "ꯃꯗꯨ ꯑꯣꯏꯔꯣꯏꯗꯕ ꯋꯥꯅꯤ꯫ ꯃꯌꯥꯝꯁꯤꯒꯤ ꯂꯨꯆꯤꯡꯕ ꯑꯣꯏꯒꯗꯕꯁꯤ ꯕꯤꯌꯣ ꯅꯠꯇꯅ ꯃꯇꯤꯛ ꯆꯥꯕ ꯃꯤ ꯑꯃꯠꯇ ꯂꯩꯇꯦ꯫ ꯑꯩꯗꯤ ꯃꯥ ꯑꯣꯏꯍꯟꯅꯤꯡꯏ" ꯍꯥꯏꯔꯛꯂꯤ꯫ ꯎꯕꯥꯅꯁꯨ, "ꯍꯣꯏ, ꯑꯩꯅꯁꯨ ꯈꯜꯂꯝꯂꯤꯕꯅꯤ꯫ ꯅꯪꯅ ꯍꯥꯏꯔꯤꯗꯨ ꯑꯆꯨꯝꯕꯅꯤ꯫ ꯕꯤꯌꯣ ꯅꯠꯇꯅ ꯃꯌꯥꯝꯁꯤꯕꯨ ꯂꯨꯆꯤꯡꯕꯁꯤ ꯑꯣꯏꯊꯣꯛꯂꯣꯏ꯫ ꯑꯩꯁꯨ ꯃꯥꯅ ꯁꯔꯗꯥꯔ ꯑꯣꯏꯕꯁꯤ ꯄꯥꯝꯗꯨꯅ ꯂꯩꯔꯝꯂꯤꯕꯅꯤ꯫" ꯕꯤꯁꯛꯅ, "ꯑꯗꯨ ꯑꯣꯏꯔꯕꯗꯤ ꯋꯥꯐꯝꯁꯤ ꯁꯤꯗ ꯌꯥꯅꯔꯦ ꯀꯩꯅꯣ" ꯍꯥꯏꯗꯨꯅ ꯕꯤꯁꯛꯁꯤ ꯆꯠꯈ꯭ꯔꯦ꯫ ꯎꯕꯥꯅ ꯑꯃꯨꯛ ꯕꯤꯁꯛꯇ ꯈꯥꯝꯗꯨꯅ, "ꯅꯪꯅ ꯉꯁꯥꯏ ꯃꯥꯔꯒ꯭ꯔꯦꯠꯀ ꯁꯥꯟꯅꯔꯤꯕ ꯋꯥꯔꯤꯗꯨꯅ ꯀꯔꯤꯅꯣ?" ꯍꯥꯏꯗꯨꯅ ꯍꯪꯂꯤ꯫ ꯕꯤꯁꯛꯅ ꯂꯩꯁꯜꯂꯛꯇꯨꯅ ꯑꯃꯨꯛ ꯂꯠ ꯂꯠ ꯇꯧꯗꯨꯅ, "ꯑꯩꯅꯁꯨ ꯃꯥꯕꯨꯗꯤ ꯅꯨꯡꯁꯤ, ꯑꯗꯨꯕꯨ ꯃꯥꯒꯤ ꯑꯣꯏꯕ ꯑꯁꯦꯡꯕ ꯍꯛ ꯐꯪꯒꯗꯧꯔꯤꯕꯁꯤ ꯅꯪꯅꯦ ꯍꯥꯏꯕꯁꯤ ꯑꯩꯅꯁꯨ ꯈꯪꯂꯦ꯫ ꯑꯗꯨꯅ ꯍꯧꯖꯤꯛꯇꯤ ꯑꯩ ꯃꯉꯣꯟꯗ ꯀꯥ ꯍꯦꯟꯕ ꯋꯥꯔꯤ ꯁꯥꯗꯦꯗ" ꯍꯥꯏꯔꯝꯃꯒ ꯕꯤꯁꯛꯁꯤ ꯃꯌꯥꯝꯕꯗ ꯅꯣꯛꯁꯜꯂꯝꯃꯒ ꯆꯠꯈ꯭ꯔꯦ꯫ ꯎꯕꯥꯁꯨ ꯃꯅꯥꯎꯄꯥ ꯑꯁꯤꯒꯤ ꯃꯑꯣꯡꯁꯤꯗ ꯃꯣꯃꯣꯟ ꯅꯣꯛꯇꯨꯅ ꯂꯩꯍꯧꯔꯤ꯫ ꯃꯁꯤꯗꯒꯤ ꯁꯤꯟꯁꯤ ꯂꯦꯒꯊꯥꯒꯤ ꯁꯤꯟꯗ ꯑꯃꯨꯛ ꯂꯥꯛꯂꯤ꯫ ꯍꯧꯖꯤꯛ ꯃꯐꯝꯁꯤꯗ ꯊꯨꯡꯂꯔꯤꯕ ꯑꯉꯝ ꯑꯊꯧ ꯃꯌꯥꯝ ꯑꯁꯤꯅ ꯂꯦꯒꯊꯥꯗ ꯈꯨꯗꯣꯜꯄꯣꯠ ꯀꯌꯥ ꯄꯤꯗꯨꯅ ꯁꯛꯈꯪ ꯃꯥꯏꯈꯪꯅꯕ ꯀꯌꯥ ꯑꯃ ꯇꯧꯅꯔꯤ꯫ ꯃꯁꯤꯗ ꯉꯁꯥꯏ ꯍꯦꯔꯜꯅ ꯄꯥꯝꯖꯕ ꯅꯨꯄꯤ ꯑꯗꯨꯁꯨ ꯆꯪꯉꯛꯂꯤ꯫ ꯅꯨꯄꯤꯁꯤꯅ ꯂꯦꯒꯊꯥꯗ ꯈꯨꯗꯣꯜꯄꯣꯠ ꯈꯔ ꯄꯤꯗꯨꯅ, "ꯑꯩ ꯗꯦꯟꯃꯥꯔꯛꯀꯤ ꯔꯥꯖꯀꯨꯃꯥꯔꯤꯅꯤ, ꯃꯤꯡꯅ ꯑꯦꯂꯤꯁꯤꯐ ꯀꯧꯏ" ꯍꯥꯏꯗꯨꯅ ꯂꯦꯒꯊꯥꯒ ꯋꯥꯔꯤ ꯈꯔ ꯁꯥꯗꯨꯅ ꯂꯩꯕ ꯑꯁꯤ ꯍꯦꯔꯜꯅꯁꯨ ꯎꯔꯦ꯫ ꯅꯨꯄꯤꯁꯤꯅ ꯂꯦꯒꯊꯥꯒ ꯋꯥꯔꯤ ꯁꯥꯕ ꯂꯣꯏꯔꯕ ꯃꯇꯨꯡ ꯊꯣꯛꯂꯛꯄꯗ ꯍꯦꯔꯜꯁꯨ ꯅꯨꯄꯤꯁꯤꯒꯤ ꯃꯅꯥꯛꯇ ꯆꯪꯁꯤꯜꯂꯤ꯫ ꯑꯦꯂꯤꯁꯤꯐ ꯀꯧꯕ ꯅꯨꯄꯤꯁꯤꯅꯗꯤ ꯍꯦꯔꯜꯕꯨ ꯎꯗꯅꯕꯒꯤꯗꯃꯛ ꯊꯩꯔꯒ ꯆꯠꯈꯤꯒꯦ ꯇꯧꯏ꯫ ꯑꯗꯨꯕꯨ ꯍꯦꯔꯜꯅ ꯀꯧꯁꯟꯕꯗꯒꯤ ꯅꯥꯟꯊꯣꯛꯄ ꯌꯥꯗ꯭ꯔꯦ꯫ ꯍꯦꯔꯜꯅ ꯅꯨꯄꯤꯁꯤꯗ, "ꯑꯗꯣꯝꯕꯨ ꯃꯐꯝꯁꯤꯗ ꯊꯦꯡꯅꯕꯁꯤ ꯑꯩꯉꯣꯟꯗ ꯑꯉꯛꯄ ꯑꯃ ꯐꯥꯎꯖꯩ" ꯍꯥꯏꯔꯛꯂꯤ꯫ ꯑꯦꯂꯦꯁꯤꯐ ꯀꯧꯕ ꯅꯨꯄꯤꯁꯤꯅ, "ꯀꯔꯤꯒꯤ ꯉꯛꯄꯤꯔꯤꯕꯅꯣ? ꯀꯦꯇꯦꯒꯠꯇꯤ ꯍꯧꯖꯤꯛ ꯃꯃꯤꯡ ꯂꯩꯔꯕ ꯁꯤꯇꯤ ꯑꯃ ꯍꯥꯏꯕꯗꯨ ꯑꯣꯏꯔꯕꯅꯤ꯫ ꯁꯪꯁꯥꯔꯁꯤꯗ ꯂꯩꯕ ꯃꯤ ꯈꯨꯗꯤꯡꯃꯛꯅ ꯑꯅꯝꯕꯅ ꯂꯣꯏꯅ ꯈꯪꯅꯔꯝꯃꯒꯅꯤ꯫ ꯑꯗꯨꯅ ꯖꯒꯥꯁꯤꯗ ꯆꯠꯅꯕꯒꯤꯗꯃꯛ ꯃꯤꯄꯨꯝ ꯈꯨꯗꯤꯡꯃꯛꯅ ꯁꯦꯝ ꯁꯥꯅꯔꯤꯕꯅꯤ꯫ ꯃꯁꯤꯗ ꯑꯩ ꯂꯥꯛꯄꯁꯤꯁꯨ ꯉꯛꯅꯤꯡꯉꯥꯏ ꯑꯣꯏꯗꯦꯗ" ꯍꯥꯏꯔꯛꯂꯤ꯫ ꯍꯦꯔꯜꯅ, "ꯑꯩꯗꯤ ꯑꯗꯣꯝꯅ ꯑꯩꯕꯨ ꯀꯥꯎꯕꯤꯔꯝꯃꯒꯗ꯭ꯔꯥ ꯍꯥꯏꯗꯨꯅ ꯈꯜꯂꯨꯔꯕꯅꯤ" ꯍꯥꯏꯔꯛꯂꯤ꯫ ꯅꯨꯄꯤꯁꯤꯅ, "ꯑꯩꯅꯁꯨ ꯑꯗꯣꯝꯕꯨ ꯀꯥꯎꯈꯤꯕꯗꯤ ꯂꯩꯇꯦꯗ" ꯍꯥꯏꯔꯛꯂꯤ꯫ ꯍꯦꯔꯜꯅ, "ꯅꯪꯅꯁꯨ ꯉꯁꯥꯏꯗꯒꯤ ꯑꯩꯕꯨꯗꯤ ꯎꯔꯝꯃꯒꯅꯤ, ꯑꯗꯨꯕꯨ ꯎꯅ ꯎꯅ ꯎꯁꯟꯅꯗꯕ ꯁꯥꯕꯗꯨ ꯑꯩꯅꯁꯨ ꯈꯪꯏ"꯫ ꯃꯁꯤꯗꯒꯤ ꯅꯨꯄꯤꯁꯤꯅꯁꯨ ꯃꯊꯋꯥꯏ ꯅꯨꯡꯉꯥꯏꯇꯅ "ꯑꯩꯕꯨ ꯉꯥꯛꯄꯤꯌꯨ" ꯍꯥꯏꯗꯨꯅ ꯅꯥꯁꯣꯟ ꯄꯤꯛꯅ ꯍꯥꯏꯖꯔꯤ꯫ ꯃꯁꯤꯕꯨ ꯍꯦꯔꯜꯅ ꯇꯥꯗꯕꯤꯗ ꯃꯥꯅ ꯉꯥꯡꯒꯗꯕꯁꯤ ꯑꯗꯨꯃꯛ ꯉꯥꯡꯗꯨꯅ ꯂꯩꯔꯦ꯫ ꯍꯦꯔꯜꯅ ꯃꯈꯥ ꯇꯥꯔꯗꯨꯅ, "ꯑꯩ ꯅꯪꯒ ꯃꯇꯝ ꯑꯃꯗ ꯂꯨꯍꯣꯡꯕ ꯄꯥꯝꯈꯤꯕꯅꯤ, ꯑꯗꯨꯕꯨ ꯑꯩꯒꯤ ꯋꯥꯐꯝ ꯑꯗꯨ ꯅꯪꯅ ꯌꯥꯕꯤꯈꯤꯗꯦ, ꯃꯔꯝꯗꯤ ꯑꯩꯁꯦ ꯀꯔꯤꯃꯠꯇ ꯑꯦꯆꯤꯞ ꯇꯧꯕ ꯉꯝꯗꯕ ꯅꯤꯡꯊꯧꯅꯤ ꯍꯥꯏꯗꯨꯅ꯫ ꯑꯗꯨꯕꯨ ꯍꯧꯖꯤꯛꯇꯤ ꯑꯩ ꯌꯥꯝ ꯊꯨꯅ ꯑꯐꯥꯎꯕ ꯃꯤ ꯑꯃ ꯍꯥꯏꯕꯗꯨ ꯑꯣꯏꯒꯗꯧꯔꯕꯅꯤ꯫ ꯑꯩꯒꯤ ꯋꯥꯁꯛꯇꯨꯒꯤ ꯄꯟꯊꯨꯡꯐꯝꯁꯨ ꯍꯧꯖꯤꯛꯇꯤ ꯌꯥꯝ ꯅꯛꯁꯜꯂꯛꯂꯦ꯫ ꯑꯩꯅ ꯍꯥꯏꯔꯤꯕꯁꯤ ꯊꯥꯖꯧ"꯫ ꯅꯨꯄꯤꯁꯤꯅꯗꯤ ꯃꯃꯤꯠꯇ ꯄꯤꯔꯥꯡ ꯆꯦꯟꯗꯨꯅ, "ꯑꯩꯗꯤ ꯂꯨꯍꯣꯡꯂꯕꯤ ꯅꯨꯄꯤꯅꯤ" ꯍꯥꯏꯗꯨꯅ ꯅꯥꯁꯣꯟ ꯄꯤꯛꯅ ꯑꯗꯨꯃꯛ ꯁꯣꯟꯖꯗꯨꯅ ꯂꯩꯔꯤ꯫ ꯃꯁꯤꯕꯨ ꯍꯦꯔꯜꯅꯗꯤ ꯇꯥꯗꯅ ꯃꯥꯅ ꯉꯥꯡꯒꯗꯕꯁꯦ ꯑꯗꯨꯝ ꯉꯥꯡꯗꯨꯅ, "ꯍꯟꯗꯛꯀꯤ ꯑꯩꯒꯤ ꯄ꯭ꯂꯥꯟ ꯑꯁꯤ ꯁꯛꯁꯦꯁ ꯁꯣꯏꯗꯅ ꯑꯣꯏꯒꯅꯤ꯫ ꯌꯥꯝ ꯊꯨꯅ ꯅꯣꯔꯋꯦ ꯄꯨꯝꯕꯒꯤ ꯅꯤꯡꯊꯧꯁꯨ ꯑꯣꯏꯔꯒꯅꯤ꯫ ꯑꯗꯨꯒ ꯑꯩꯒꯤ ꯁꯝꯁꯤꯁꯨ ꯀꯛꯊꯠꯇꯨꯅ ꯅꯪꯒ ꯁꯣꯏꯗꯅ ꯂꯨꯍꯣꯡꯉꯒꯅꯤ" ꯍꯥꯏꯗꯨꯅ ꯍꯦꯔꯜꯁꯤ ꯁꯤꯡꯅꯕ ꯑꯃꯒ ꯂꯣꯏꯅꯅ ꯅꯨꯄꯤꯁꯤꯗ ꯃꯥꯒꯤ ꯃꯄꯥꯎꯁꯦ ꯇꯝꯖꯔꯤ꯫ ꯅꯨꯄꯤꯁꯤꯅ ꯃꯄꯤ ꯏꯔꯥꯡ ꯆꯦꯟꯗꯨꯅ ꯍꯦꯔꯜꯗ ꯃꯨꯟꯅ ꯌꯦꯡꯗꯨꯅ, "ꯑꯗꯨꯕꯨ ꯑꯩꯗꯤ ꯏꯄꯨꯔꯣꯏꯕ ꯂꯩꯔꯕ ꯅꯨꯄꯤ ꯑꯃꯅꯤ" ꯍꯥꯏꯗꯨꯅ ꯍꯟꯗꯛꯇꯤ ꯈꯣꯟꯖꯦꯜ ꯍꯧꯅ ꯍꯥꯏꯔꯛꯂꯤ꯫ ꯋꯥꯐꯝꯁꯤ ꯇꯥꯕꯗ ꯍꯦꯔꯜꯁꯨ ꯃꯊ꯭ꯋꯥꯏ ꯅꯨꯡꯉꯥꯏꯇ꯭ꯔꯦ꯫ ꯍꯦꯔꯜꯅ, "ꯑꯗꯨꯗꯤ ꯅꯪꯕꯨ ꯐꯪꯖꯔꯤꯕ ꯂꯥꯏꯕꯛ ꯐꯕ ꯅꯤꯄꯥꯗꯨ ꯀꯅꯥꯅꯣ?" ꯍꯥꯏꯗꯨꯅ ꯍꯪꯀꯠꯂꯛꯂꯤ꯫ ꯅꯨꯄꯤꯁꯤꯅꯁꯨ ꯍꯦꯔꯜꯗ ꯌꯥꯝ ꯀꯤꯅ ꯌꯦꯡꯉꯝꯃꯒ ꯃꯍꯥꯛꯀꯤ ꯃꯄꯨꯔꯣꯏꯕꯁꯤꯗ ꯌꯦꯡꯉꯛꯂꯤ꯫ ꯅꯥꯀꯟꯗ ꯃꯃꯥꯟꯅꯕꯒ ꯋꯥꯔꯤ ꯁꯥꯗꯨꯅ ꯂꯩꯔꯤꯕ ꯃꯄꯨꯔꯣꯏꯕ ꯑꯁꯤ ꯍꯦꯔꯜꯅꯁꯨ ꯎꯔꯤ꯫ ꯍꯦꯔꯜꯅ, "ꯃꯍꯥꯛꯁꯨ ꯅꯤꯡꯊꯧꯔꯥ?" ꯍꯥꯏꯗꯨꯅ ꯍꯪꯀꯠꯂꯛꯂꯤ꯫ ꯅꯨꯄꯤꯁꯤꯅ ꯌꯥꯝ ꯀꯤꯅ, "ꯅꯠꯇꯦ, ꯃꯍꯥꯛ ꯗꯦꯟꯃꯥꯔꯛꯀꯤ ꯁꯔꯗꯥꯔ ꯑꯃꯅꯤ" ꯍꯥꯏꯔꯛꯂꯤ꯫ ꯃꯁꯤꯗꯒꯤ ꯍꯦꯔꯜꯅ ꯅꯨꯄꯤꯁꯤꯗ ꯃꯤꯠ ꯈꯥꯅ ꯌꯦꯡꯉꯛꯇꯨꯅ, "ꯀꯔꯤ ꯍꯥꯏꯕ? ꯁꯔꯗꯥꯔ ꯍꯥꯏꯕ? ꯑꯩꯗꯤ ꯍꯥꯟꯅꯗꯒꯤ ꯅꯤꯡꯊꯧ ꯑꯣꯏꯗꯨꯅ ꯂꯩꯔꯤꯕꯅꯤ꯫ ꯑꯗꯨꯕꯨ ꯃꯇꯝꯗꯨꯗ ꯑꯩꯅ ꯅꯤꯡꯊꯧ ꯑꯣꯏꯖꯔꯕꯁꯨ ꯅꯪꯅ ꯂꯨꯍꯣꯡꯁꯤ ꯍꯥꯏꯕꯁꯤ ꯌꯥꯈꯤꯗꯕꯅꯤ꯫ ꯑꯗꯨꯒ ꯉꯁꯤꯅ?" ꯅꯨꯄꯤꯁꯤꯅ ꯑꯃꯨꯛ, "ꯑꯩꯕꯨ ꯉꯥꯛꯄꯤꯌꯨ, ꯑꯩ ꯁꯣꯏꯈ꯭ꯔꯦ" ꯍꯥꯏꯗꯨꯅ ꯃꯃꯤꯠꯇ ꯄꯤꯔꯥꯡ ꯆꯦꯟꯗꯨꯅ ꯍꯥꯏꯖꯔꯛꯂꯤ꯫ ꯍꯦꯔꯜꯒꯤ ꯃꯅꯥꯎꯄꯥ ꯑꯕꯗꯨꯜꯁꯨ ꯁꯥꯟꯅꯔꯤꯕ ꯋꯥꯔꯤꯁꯤ ꯇꯥꯗꯨꯅ ꯖꯒꯥ ꯑꯁꯤꯗ ꯇꯞ ꯇꯞꯅ ꯆꯪꯁꯤꯜꯂꯛꯂꯤ꯫ ꯍꯦꯔꯜꯅ ꯑꯃꯨꯛ ꯅꯨꯄꯤꯁꯤꯗ, "ꯑꯩꯅ ꯂꯨꯍꯣꯡꯁꯦ ꯍꯥꯏꯈꯤꯕ ꯃꯇꯝꯗꯨꯗꯁꯨ ꯅꯪꯅ ꯑꯩꯉꯣꯟꯗ ꯉꯥꯛꯄꯤꯌꯨ ꯍꯥꯏꯈꯤꯕ, ꯑꯗꯨꯒ ꯑꯩꯒꯤ ꯄꯥꯟꯗꯝ ꯑꯃꯗꯤ ꯑꯩꯒꯤ ꯋꯥꯁꯛꯁꯤ ꯐꯪꯂꯕ ꯃꯇꯨꯡ ꯃꯗꯨ ꯐꯥꯎꯕ ꯅꯪꯅ ꯉꯥꯏꯔꯝꯒꯦ ꯍꯥꯏꯗꯨꯅ ꯍꯥꯏꯈꯤꯕꯅꯤ꯫ ꯉꯝꯃꯣꯏꯗꯕ ꯂꯩꯔꯒꯗꯤ ꯀꯔꯤꯒꯤꯗꯃꯛ ꯋꯥꯐꯝꯗꯨ ꯑꯩꯉꯣꯟꯗ ꯍꯥꯏꯕꯤꯈꯤꯕꯅꯣ? ꯑꯩꯅ ꯉꯁꯤ ꯐꯥꯎꯕ ꯊꯥꯡꯖꯜꯂꯛꯏꯕ ꯈꯣꯡꯊꯥꯡꯁꯤꯡ ꯑꯁꯤꯁꯨ ꯅꯪꯒꯤꯗꯃꯛꯇ ꯇꯧꯈꯤꯕꯅꯤ꯫ ꯑꯗꯨꯒ ꯉꯁꯤ ꯅꯪꯅ ꯑꯩꯕꯨ ꯀꯔꯤꯁꯨ ꯂꯩꯇꯕ ꯃꯤ ꯑꯃꯒꯨꯝ ꯈꯜꯂꯤꯕꯁꯤ ꯀꯔꯤꯒꯤꯅꯣ?" ꯍꯥꯏꯗꯨꯅ ꯑꯕꯗꯨꯜꯅ ꯊꯥꯡ ꯁꯣꯔꯤ ꯑꯃ ꯄꯤꯁꯜꯂꯛꯇꯨꯅ ꯍꯦꯔꯜꯅ ꯅꯨꯄꯤꯁꯤꯒꯤ ꯃꯕꯨꯛꯇ ꯅꯝꯗꯨꯅ ꯂꯩꯈ꯭ꯔꯦ꯫ ꯅꯨꯄꯤꯁꯤꯅꯗꯤ ꯌꯥꯝ ꯄꯥꯈꯠꯅ "ꯑꯗꯨꯝꯅ ꯇꯧꯕꯤꯒꯅꯨ" ꯀꯟꯅ ꯍꯥꯏꯖꯔꯤ꯫ ꯍꯦꯔꯜꯁꯨ ꯃꯃꯤꯠꯇ ꯏ ꯀꯥꯗꯨꯅ ꯅꯨꯄꯤꯁꯤꯗ ꯃꯨꯟꯅ ꯌꯦꯡꯗꯨꯅ, "ꯑꯩꯅ ꯅꯪꯕꯨ ꯅꯨꯡꯁꯤꯈꯤꯕꯅꯤ, ꯉꯁꯤꯁꯨ ꯅꯨꯡꯁꯤꯔꯤ" ꯍꯥꯏꯔꯛꯂꯤ꯫ ꯅꯨꯄꯤꯁꯤꯅ ꯀꯞꯂꯤ ꯀꯞꯂꯤ ꯇꯧꯗꯨꯅ, "ꯑꯗꯨ ꯑꯣꯏꯔꯕꯗꯤ ꯑꯩꯕꯨ ꯍꯥꯠꯄꯤꯒꯅꯨ, ꯑꯩꯕꯨ ꯊꯥꯗꯣꯛꯄꯤꯌꯨ" ꯍꯥꯏꯔꯛꯂꯤ꯫ ꯃꯁꯤꯗꯒꯤ ꯍꯦꯔꯜꯁꯨ ꯅꯨꯄꯤꯁꯤꯗ ꯈꯨꯠ ꯊꯥꯕ ꯉꯝꯗ꯭ꯔꯦ꯫ ꯅꯨꯄꯤꯁꯤ ꯊꯥꯗꯣꯛꯈꯤꯗꯨꯅ ꯅꯤꯡꯕ ꯀꯥꯏꯅ ꯋꯥꯈꯜ ꯅꯨꯡꯉꯥꯏꯇꯅ ꯂꯩꯍꯧꯔꯤ꯫ ꯃꯁꯤꯗꯒꯤ ꯁꯤꯟꯁꯤ ꯍꯣꯡꯈꯤꯗꯨꯅ ꯎꯕꯥꯒꯤ ꯁꯤꯟꯗ ꯑꯃꯨꯛ ꯂꯥꯛꯂꯤ꯫ ꯁꯤꯟꯁꯤꯗ ꯇꯧꯔꯤꯕ ꯑꯁꯤꯅ ꯎꯕꯥꯒ ꯃꯥꯏꯒ꯭ꯔꯦꯠꯀꯁꯤ ꯂꯨꯍꯣꯡꯕꯤꯅꯕ ꯃꯌꯥꯝꯅ ꯀꯟꯅ ꯍꯣꯠꯅꯔꯤꯕꯅꯤ꯫ ꯃꯐꯝꯁꯤꯒꯤ ꯊꯧꯕꯨꯔꯦꯟ ꯑꯣꯏꯔꯤꯕ ꯅꯨꯄꯤ ꯑꯁꯤꯅ ꯉꯁꯤ ꯂꯨꯍꯣꯡꯕꯒꯤ ꯅꯨꯃꯤꯠ ꯑꯁꯤꯗ ꯅꯨꯄꯤ ꯃꯆꯥꯁꯤꯒꯤ ꯈꯨꯠ ꯑꯁꯤ ꯅꯨꯄꯥꯁꯤꯒꯤ ꯈꯨꯠꯇ ꯀꯅꯥꯅ ꯁꯤꯟꯅꯒꯗꯧꯔꯤꯕꯅꯣ ꯍꯥꯏꯗꯨꯅ ꯍꯪꯉꯛꯂꯤ꯫ ꯃꯁꯤꯗ ꯃꯥꯔꯒ꯭ꯔꯦꯠꯇꯤ ꯃꯤꯅꯥꯏ ꯅꯨꯄꯤ ꯑꯣꯏꯔꯝꯕꯅꯤꯅ ꯃꯔꯤ ꯃꯇꯥ ꯁꯥꯒꯩ ꯅꯥꯇꯩ ꯑꯃꯠꯇ ꯂꯩꯇꯕꯗꯒꯤ ꯕꯤꯁꯛꯅ ꯆꯪꯁꯤꯜꯂꯛꯇꯨꯅ "ꯑꯩ ꯑꯣꯏꯅ ꯁꯤꯟꯅꯔꯒꯦ" ꯍꯥꯏꯔꯛꯂꯤ꯫ ꯕꯤꯁꯛꯅ ꯃꯥꯔꯒ꯭ꯔꯦꯠꯀꯤꯗꯃꯛ ꯃꯔꯨꯑꯣꯏꯕ ꯊꯧꯗꯥꯡ ꯑꯁꯤ ꯂꯧꯕꯤꯔꯛꯄꯒꯤꯗꯃꯛ ꯃꯌꯥꯝꯕ ꯎꯕꯥꯅꯁꯨ ꯉꯛ ꯏꯟꯗꯨꯅ "ꯅꯪ ꯌꯥꯏ" ꯍꯥꯏꯔꯛꯂꯤ꯫ ꯊꯧꯕꯨ ꯑꯣꯏꯔꯤꯕ ꯅꯨꯄꯤ ꯑꯁꯤꯅꯁꯨ ꯃꯈꯣꯏꯒꯤ ꯆꯠꯅꯕꯤꯒꯤ ꯃꯇꯨꯡ ꯏꯟꯅ ꯏꯗ ꯂꯨꯞꯊꯣꯛꯂꯕ ꯈꯨꯗꯣꯞ ꯑꯅꯤ ꯄꯤꯗꯨꯅ ꯑꯃꯅ ꯑꯃꯗ ꯁꯤꯟꯅꯍꯟꯈ꯭ꯔꯦ꯫ ꯑꯗꯨꯒ ꯃꯃꯥꯏꯗ ꯏ ꯈꯔ ꯈꯔ ꯈꯤꯛꯆꯟꯕꯤꯗꯨꯅ "ꯉꯁꯤꯒꯤ ꯅꯨꯃꯤꯠ ꯑꯁꯤꯗꯒꯤ ꯅꯈꯣꯏ ꯑꯅꯤ ꯅꯇꯩ ꯅꯅꯥꯎ ꯍꯥꯏꯕꯗꯨ ꯑꯣꯏꯔꯕꯅꯤ" ꯍꯥꯏꯈ꯭ꯔꯦ꯫ ꯎꯕꯥꯒ ꯃꯥꯔꯒ꯭ꯔꯦꯠꯀꯁꯨ ꯃꯈꯣꯏꯅꯤ ꯂꯨꯍꯣꯡꯕꯒꯤ ꯊꯧꯔꯝ ꯑꯁꯤ ꯂꯣꯏꯁꯤꯜꯂꯛꯄꯒꯤ ꯅꯨꯡꯁꯤꯅ ꯀꯦ ꯇꯧꯕ ꯑꯁꯤ ꯃꯌꯥꯝꯁꯤꯅꯁꯨ ꯍꯔꯥꯎꯅ ꯈꯨꯕꯥꯛ ꯈꯨꯗꯨꯅ ꯂꯥꯡꯗꯨꯅ ꯂꯩꯔꯤ꯫ ꯊꯧꯕꯨ ꯑꯣꯏꯔꯤꯕ ꯅꯨꯄꯤꯁꯤꯅ ꯃꯈꯥ ꯇꯥꯔꯗꯨꯅ, "ꯍꯧꯖꯤꯛꯇꯤ ꯊꯧꯔꯝ ꯑꯁꯤ ꯂꯣꯏꯔꯕꯅꯤꯅ ꯆꯠꯅꯕꯤꯒꯤ ꯃꯇꯨꯡ ꯏꯟꯅ ꯒꯦꯝ ꯑꯗꯨ ꯍꯧꯔꯁꯤ" ꯍꯥꯏꯈ꯭ꯔꯦ꯫ ꯃꯁꯤꯗꯒꯤ ꯎꯕꯥꯒ ꯕꯤꯁꯛꯀꯁꯤ ꯃꯐꯝ ꯑꯃ ꯌꯧꯕꯤ ꯍꯥꯟꯕꯤ ꯇꯥꯟꯅꯅꯕꯒꯤꯗꯃꯛ ꯂꯝꯖꯦꯟ ꯀꯟꯅ ꯇꯥꯟꯅꯔꯛꯂꯤ꯫ ꯃꯁꯤꯗ ꯍꯥꯟꯅꯅ ꯁꯦꯝꯗꯨꯅ ꯊꯝꯂꯕ ꯂꯤꯠꯇꯨꯅ ꯆꯠꯅꯕ ꯑꯃꯗꯤ ꯆꯣꯡꯗꯨꯅ ꯆꯠꯅꯕ ꯖꯒꯥꯁꯤꯡ ꯑꯁꯤ ꯃꯈꯣꯏꯅꯤꯁꯨ ꯑꯃꯅ ꯑꯃꯗꯒꯤ ꯍꯦꯟꯅꯗꯕꯤꯗ ꯂꯝꯖꯦꯟ ꯑꯁꯤ ꯑꯗꯨꯃꯛ ꯇꯥꯟꯅꯔꯛꯂꯤ꯫ ꯃꯐꯝꯁꯤꯗ ꯂꯩꯔꯤꯕ ꯃꯌꯥꯝꯁꯤꯅꯁꯨ ꯍꯔꯥꯎ ꯇꯌꯥꯝꯕ ꯐꯣꯡꯗꯣꯛꯇꯨꯅ ꯒꯦꯝꯁꯤꯒꯤ ꯔꯨꯜꯒꯤ ꯃꯇꯨꯡ ꯏꯟꯅ ꯃꯈꯣꯏꯅꯤꯅ ꯆꯦꯜꯂꯤꯕꯁꯤꯗ ꯗꯤꯁꯇꯔꯕ ꯇꯧꯅꯕ ꯆꯩ ꯀꯌꯥ ꯑꯃ ꯍꯥꯏꯖꯤꯜꯂꯝꯃꯤ꯫ ꯑꯗꯨꯕꯨ ꯃꯈꯣꯏꯅꯤꯅ ꯆꯣꯡꯗꯅ ꯐꯟꯗꯅ ꯇꯧꯗꯨꯅ ꯄꯟꯊꯨꯡꯐꯝꯁꯤ ꯎꯕꯥꯅ ꯈꯤꯇꯪ ꯍꯥꯟꯈꯤꯗꯨꯅ ꯃꯍꯥꯛꯅ ꯃꯥꯏ ꯄꯥꯛꯈ꯭ꯔꯦ꯫ ꯃꯁꯤꯗ ꯎꯕꯥꯅ ꯃꯅꯥꯎꯄꯥ ꯕꯤꯁꯛꯇ, "ꯅꯪꯁꯨ ꯒꯦꯝꯁꯤꯒꯤ ꯃꯇꯥꯡꯁꯤꯗꯗꯤ ꯅꯤꯌꯣꯝꯁꯤꯡ ꯐꯖꯅ ꯈꯪꯉꯝꯃꯤ" ꯍꯥꯏꯗꯨꯅ ꯊꯥꯒꯠꯂꯤ꯫ ꯃꯁꯤꯗꯒꯤ ꯁꯤꯟꯁꯤ ꯐ꯭ꯂꯣꯀꯤꯒꯤ ꯁꯤꯟꯗ ꯑꯃꯨꯛ ꯂꯥꯛꯈ꯭ꯔꯦ꯫ ꯃꯁꯤꯗ ꯃꯥꯒꯤ ꯅꯨꯄꯤ ꯑꯣꯏꯔꯤꯕ ꯍꯦꯜꯒꯥꯅ "ꯍꯟꯗꯛꯀꯤ ꯏꯪꯂꯦꯟ ꯆꯠꯄꯒꯤ ꯈꯣꯡꯆꯠ ꯑꯁꯤ ꯅꯪꯁꯨ ꯌꯥꯎꯒꯗꯧꯔꯤꯕ꯭ꯔꯥ?" ꯍꯥꯏꯗꯨꯅ ꯍꯪꯂꯤ꯫ ꯐ꯭ꯂꯣꯀꯤꯅ "ꯍꯣꯏ, ꯌꯥꯎꯒꯗꯧꯔꯤꯕꯅꯤ꯫ ꯑꯩꯁꯨ ꯔꯦꯒꯅꯔꯒꯤ ꯂꯃꯟ ꯈꯨꯝꯕ ꯑꯁꯤ ꯆꯠꯇꯕ ꯌꯥꯗꯕꯅꯤ꯫ ꯑꯩꯅ ꯃꯥꯕꯨ ꯌꯥꯝ ꯅꯨꯡꯁꯤꯈꯤꯕꯅꯤ" ꯍꯥꯏꯔꯤ꯫ ꯃꯁꯤꯗꯒꯤ ꯐ꯭ꯂꯣꯀꯤꯅ ꯃꯈꯥ ꯇꯥꯗꯨꯅ ꯍꯦꯜꯒꯥꯗ, "ꯑꯗꯨꯕꯨ ꯅꯪꯗꯤ ꯃꯐꯝꯁꯤꯗ ꯇꯦꯅꯥꯔꯣꯁꯀ ꯂꯩꯍꯧ꯫ ꯍꯧꯖꯤꯛꯇꯤ ꯑꯉꯥꯡꯁꯤꯒꯤ ꯗꯥꯏꯇ ꯑꯁꯤ ꯅꯪꯅ ꯂꯣꯏꯅ ꯄꯨꯒꯗꯧꯔꯕꯅꯤ꯫" ꯍꯦꯜꯒꯥꯅ, "ꯃꯗꯨ ꯌꯥꯔꯣꯏ ꯐ꯭ꯂꯣꯀꯤ, ꯑꯩꯈꯣꯏꯁꯨ ꯅꯪꯒꯤ ꯅꯇꯨꯡ ꯏꯟꯗꯨꯅ ꯂꯥꯛꯀꯅꯤ꯫ ꯑꯩꯈꯣꯏ ꯑꯍꯨꯝꯗꯤ ꯑꯃꯠꯇꯅꯤ꯫ ꯑꯗꯨꯅ ꯊꯕꯛ ꯈꯨꯗꯤꯡꯃꯛ ꯑꯃꯠꯇ ꯑꯣꯏꯅ ꯄꯨꯟꯅ ꯑꯗꯨꯃꯛ ꯆꯠꯃꯤꯟꯅꯒꯅꯤ" ꯍꯥꯏꯔꯛꯂꯤ꯫ ꯐ꯭ꯂꯣꯀꯤꯅ, "ꯑꯗꯨꯕꯨ ꯅꯪꯒꯤ ꯅꯨꯄꯤ ꯃꯆꯥꯁꯤ ꯀꯔꯤꯝꯇ ꯆꯥꯎ ꯍꯥꯏꯕ ꯌꯥꯗ꯭ꯔꯤꯕꯁꯤꯅꯤ꯫ ꯑꯗꯨꯒꯤꯁꯨ ꯃꯊꯛꯇ ꯃꯉꯣꯟꯗ ꯍꯔꯥꯎ ꯇꯌꯥꯝꯅ ꯂꯩꯌꯨ ꯍꯥꯏꯕꯁꯨ ꯌꯥꯗ꯭ꯔꯦ꯫ ꯃꯇꯝ ꯆꯨꯞꯄꯗ ꯇꯨꯃꯤꯟ ꯇꯨꯃꯤꯟ ꯂꯩꯔꯤꯕꯗꯨꯗꯤ" ꯍꯥꯏꯔꯛꯂꯤ꯫ ꯍꯦꯜꯒꯥꯅ, "ꯇꯨꯃꯤꯟ ꯇꯨꯃꯤꯟꯅ ꯋꯥꯈꯜ ꯅꯨꯡꯉꯥꯏꯇꯅ ꯂꯩꯔꯤꯕꯗꯤ ꯅꯪꯅꯤ꯫ ꯅꯪꯅ ꯉꯁꯤ ꯑꯁꯨꯝꯅ ꯑꯣꯜꯂꯛꯈ꯭ꯔꯤꯕꯁꯤ ꯀꯔꯝꯅ ꯑꯣꯜꯂꯛꯈ꯭ꯔꯤꯕꯅꯣ ꯍꯥꯏꯕꯁꯤ ꯑꯩꯅꯁꯨ ꯈꯪꯗ꯭ꯔꯦ꯫ ꯅꯪꯅ ꯍꯧꯖꯤꯛ ꯈꯜꯂꯤꯕꯁꯤ ꯀꯔꯤꯅꯣ ꯐ꯭ꯂꯣꯀꯤ?" ꯍꯥꯏꯗꯨꯅ ꯍꯦꯜꯒꯥꯅ ꯀꯟꯅ ꯍꯪꯀꯠꯂꯛꯂꯤ꯫ ꯐ꯭ꯂꯣꯀꯤꯅ, "ꯑꯩꯁꯨ ꯈꯪꯗꯦ꯫ ꯋꯥꯐꯝ ꯑꯁꯤ ꯑꯩꯅ ꯍꯥꯏꯗꯣꯛꯄ ꯉꯝꯃꯝꯃꯒꯗꯤ ꯅꯪꯉꯣꯟꯗꯁꯨ ꯍꯥꯏꯗꯣꯛꯑꯝꯒꯅꯤ꯫ ꯑꯩꯅ ꯈꯜꯂꯤꯕꯁꯤ ꯀꯔꯤꯅꯣ ꯍꯥꯏꯕꯁꯤ ꯑꯩ ꯏꯁꯥꯅꯁꯨ ꯈꯪꯖꯗꯦ" ꯍꯥꯏꯔꯛꯂꯤ꯫ ꯍꯦꯜꯒꯥꯅ, "ꯃꯗꯨ ꯈꯪꯗꯣꯛꯅꯕ ꯑꯃꯨꯛꯇꯪ ꯍꯣꯠꯅꯗꯨꯅꯗꯤ ꯌꯦꯡꯉꯨ" ꯍꯥꯏꯔꯛꯂꯤ꯫ ꯐ꯭ꯂꯣꯀꯤꯅ ꯃꯥꯅ ꯇꯤꯛꯏꯕ ꯃꯩꯁꯤꯗ ꯃꯨꯟꯅ ꯌꯦꯡꯗꯨꯅ, "ꯑꯩꯁꯦ ꯑꯔꯥꯟꯕ ꯑꯣꯏꯔꯛꯄꯁꯨ ꯌꯥꯏ" ꯍꯥꯏꯔꯛꯂꯤ꯫ ꯍꯦꯜꯒꯥꯅ, "ꯅꯪꯒꯤ ꯑꯗꯨꯝꯕ ꯋꯥꯉꯥꯡꯗꯨ ꯇꯧꯔꯛꯀꯅꯨ" ꯍꯥꯏꯔꯛꯂꯤ꯫ ꯐ꯭ꯂꯣꯀꯤꯅ, "ꯃꯁꯤ ꯑꯁꯦꯡꯕꯅꯤ꯫ ꯑꯆꯨꯝꯕ ꯀꯔꯤꯅꯣ ꯍꯥꯏꯕꯁꯤ ꯑꯩꯅꯁꯨ ꯈꯪꯗ꯭ꯔꯦ꯫ ꯏꯁꯣꯔꯅꯁꯨ ꯍꯥꯏꯔꯛꯇ꯭ꯔꯤ꯫ ꯍꯧꯖꯤꯛ ꯐꯥꯎꯕ ꯑꯁꯦꯡꯕ ꯑꯆꯨꯝꯕ ꯀꯔꯤꯅꯣ ꯍꯥꯏꯕꯁꯤ ꯏꯁꯣꯔꯅ ꯑꯩꯉꯣꯟꯗ ꯍꯥꯏꯕꯤꯔꯛꯇ꯭ꯔꯤ" ꯍꯥꯏꯗꯨꯅ ꯐ꯭ꯂꯣꯀꯤ ꯑꯁꯤ ꯃꯥꯒꯤ ꯄ꯭ꯔꯃꯥꯟ ꯄꯥꯟꯊꯩ ꯑꯣꯏꯅ ꯇꯧꯕ ꯋꯥꯉꯥꯡ ꯑꯁꯤ ꯑꯃꯨꯛ ꯉꯥꯡꯗꯨꯅ ꯃꯥꯅ ꯇꯤꯛꯏꯕ ꯃꯩ ꯑꯁꯤꯗ ꯂꯥꯏ ꯈꯣꯏꯔꯝꯗꯨꯅ ꯑꯃꯨꯛ ꯂꯩꯈ꯭ꯔꯦ꯫ ꯍꯦꯜꯒꯥꯁꯨ ꯑꯁꯤꯒꯨꯝꯕ ꯐ꯭ꯂꯣꯀꯤꯒꯤ ꯋꯥꯉꯥꯡ ꯑꯁꯤꯗꯤ ꯂꯧꯁꯤꯟꯕ ꯍꯩꯇꯕꯅꯤꯅ ꯂꯩꯊꯣꯛꯇꯨꯅ ꯑꯉꯥꯡ ꯑꯁꯤꯒꯤ ꯁꯦꯕꯥ ꯑꯃꯨꯛ ꯇꯧꯕꯤꯗꯨꯅ ꯂꯩꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯎꯕꯥꯒ ꯃꯥꯔꯒ꯭ꯔꯦꯠꯀ ꯂꯨꯍꯣꯡꯕꯒꯤꯗꯃꯛ ꯃꯆꯤꯟ ꯃꯅꯥꯎꯁꯤꯡ ꯑꯃꯗꯤ ꯃꯔꯨꯞ ꯃꯄꯥꯡꯁꯤꯡ ꯄꯥꯔꯇꯤ ꯃꯆꯥ ꯑꯃ ꯇꯧꯗꯨꯅ ꯂꯩꯔꯤ꯫ ꯃꯁꯤꯗ ꯃꯌꯥꯝꯁꯤꯒꯤ ꯁꯦꯕꯥ ꯇꯧꯔꯤꯕꯁꯤꯅ ꯉꯁꯤ ꯈꯛꯇꯒꯤ ꯑꯣꯏꯅ ꯕꯤꯁꯛꯅ ꯃꯤꯅꯥꯏ ꯍꯥꯏꯕꯗꯨ ꯑꯣꯏꯔꯤ꯫ ꯃꯁꯤꯗ ꯃꯌꯥꯝꯁꯤ ꯕꯤꯁꯛꯇ ꯅꯣꯛꯁꯟꯗꯨꯅ ꯃꯤꯅꯥꯏ ꯍꯥꯏꯕ ꯃꯤꯡꯊꯣꯟꯁꯤ ꯀꯧꯗꯨꯅ ꯄꯥꯈꯣꯟ ꯃꯌꯥꯝ ꯑꯃ ꯁꯤꯖꯜꯂꯤ꯫ ꯕꯤꯁꯛꯁꯨ ꯁꯥꯎꯕ ꯂꯩꯇꯅ ꯃꯌꯥꯝꯁꯤꯒꯤ ꯁꯦꯕꯥ ꯑꯁꯤ ꯅꯤꯡꯕ ꯊꯨꯡꯅꯕ ꯑꯗꯨꯃꯛ ꯆꯠꯊꯔꯤ꯫ ꯃꯁꯤꯗꯒꯤ ꯁꯤꯟꯁꯤ ꯍꯦꯔꯜ ꯍꯣꯏꯒꯤ ꯁꯤꯟꯗ ꯑꯃꯨꯛ ꯂꯥꯛꯈ꯭ꯔꯦ꯫ ꯃꯁꯤꯗ ꯍꯦꯔꯜꯒ ꯍꯥꯕꯗꯨꯜꯒꯅ ꯏꯒꯤꯜ ꯀꯧꯕ ꯃꯃꯥꯏ ꯅꯥꯝꯃ ꯗꯥꯛ ꯂꯩꯕ ꯃꯔꯧ ꯂꯩꯕ ꯅꯨꯄꯥꯗꯨꯒ ꯎꯅꯗꯨꯅ ꯋꯥꯔꯤ ꯈꯔ ꯁꯥꯟꯅꯔꯤ꯫ ꯍꯦꯔꯜꯅ ꯏꯒꯤꯜꯗ, "ꯅꯪꯅ ꯀꯦꯇꯦꯒꯠꯀꯤ ꯃꯇꯥꯡꯗ ꯈꯪꯗꯣꯛꯀꯅꯤ, ꯌꯦꯡꯊꯣꯛꯀꯅꯤ ꯍꯥꯏꯈꯤꯕꯁꯤꯡꯗꯨ ꯈꯪꯂꯕ꯭ꯔꯥ?" ꯍꯥꯏꯗꯨꯅ ꯍꯪꯉꯛꯂꯤ꯫ ꯏꯒꯤꯜꯅ, "ꯍꯣꯏ, ꯈꯔꯗꯤ ꯑꯩꯅ ꯎꯕ ꯉꯝꯂꯦ꯫ ꯃꯈꯣꯏꯅ ꯁꯦꯐ ꯑꯣꯏꯔꯦ ꯍꯥꯏꯅ ꯈꯟꯖꯔꯤꯕ ꯖꯒꯥ ꯑꯁꯤ ꯑꯁꯣꯟꯕ ꯈꯔꯗꯤ ꯌꯥꯎꯔꯦ" ꯍꯥꯏꯔꯛꯂꯤ꯫ ꯍꯥꯕꯗꯨꯜꯅ ꯑꯃꯨꯛ, "ꯅꯪꯒꯤ ꯅꯊꯧꯗꯨ ꯃꯄꯨꯡ ꯐꯥꯅ ꯄꯥꯡꯊꯣꯛꯄ ꯉꯝꯅꯕ ꯍꯣꯠꯅꯔꯛꯎ꯫ ꯑꯩꯈꯣꯏꯁꯨ ꯅꯪꯅ ꯏꯪꯒꯤꯠ ꯇꯧꯔꯛꯄ ꯃꯇꯝ ꯑꯗꯨ ꯉꯥꯏꯗꯨꯅ ꯂꯩꯔꯤꯕꯅꯤ" ꯍꯥꯏꯗꯨꯅ ꯏꯒꯤꯜꯁꯤ ꯊꯥꯗꯣꯛꯈ꯭ꯔꯦ꯫ ꯏꯒꯤꯜ ꯆꯠꯈ꯭ꯔꯕ ꯃꯇꯨꯡ ꯍꯥꯕꯗꯨꯜꯅ ꯃꯌꯥꯝꯕ ꯍꯦꯔꯜꯗ, "ꯉꯁꯥꯏ ꯇꯥꯟꯖꯥ ꯐꯪꯉꯤꯉꯩꯗꯨꯗ ꯏꯂꯤꯁꯤꯞꯄꯨ ꯍꯥꯠꯇꯣꯛꯑꯝꯒꯗꯕꯅꯤ꯫ ꯃꯍꯥꯛꯅ ꯅꯪꯉꯣꯟꯗ ꯅꯝꯊꯥꯛ ꯇꯧꯔꯝꯃꯕ ꯅꯠꯇ꯭ꯔꯥ?" ꯍꯥꯏꯔꯛꯂꯤ꯫ ꯃꯁꯤꯗ ꯍꯥꯕꯗꯨꯜꯅ ꯍꯥꯏꯔꯤꯕ ꯋꯥꯐꯝꯁꯤ ꯃꯌꯥꯝꯕ ꯍꯦꯔꯜꯅ ꯅꯨꯡꯁꯤꯖꯕ ꯅꯨꯄꯤ, ꯑꯇꯣꯞꯄ ꯅꯨꯄꯥꯗ ꯌꯨꯝ ꯄꯥꯟꯗꯨꯅ ꯂꯩꯔꯝꯂꯕ ꯅꯨꯄꯤ ꯑꯗꯨꯕꯨꯅꯤ꯫ ꯑꯩꯅ ꯏꯁꯣꯔ ꯈꯨꯗꯤꯡꯃꯛꯄꯨ ꯅꯨꯡꯁꯤ꯫ ꯑꯁꯤꯒꯨꯝꯅ ꯃꯤꯑꯣꯏꯕ ꯑꯅꯤꯈꯛꯁꯨ ꯑꯩꯅ ꯅꯨꯡꯁꯤ꯫ ꯑꯃꯅ ꯅꯪꯅꯤ ꯍꯥꯕꯗꯨꯜ, ꯑꯗꯨꯒ ꯑꯃꯅ ꯑꯦꯂꯤꯁꯤꯐ ꯀꯧꯕꯤ ꯅꯨꯄꯤ ꯑꯗꯨꯕꯨꯅꯤ" ꯍꯥꯏꯈ꯭ꯔꯦ꯫ ꯃꯁꯤꯗꯒꯤ ꯁꯤꯟꯁꯦ ꯑꯃꯨꯛ ꯍꯣꯡꯈꯤꯗꯨꯅ ꯎꯕꯥꯒ ꯕꯤꯁꯛꯀꯒꯤ ꯁꯤꯟꯗ ꯑꯃꯨꯛ ꯂꯥꯛꯂꯤ꯫ ꯃꯁꯤꯗ ꯎꯕꯥꯅ ꯃꯥꯔꯒꯔꯦꯠꯄꯨ ꯂꯨꯍꯣꯡꯖꯔꯕꯁꯨ ꯕꯤꯁꯛꯅ ꯅꯨꯄꯤ ꯑꯁꯤꯒ ꯌꯥꯝ ꯍꯔꯥꯎ ꯇꯌꯥꯝꯅ ꯐꯝꯃꯤꯟꯅꯗꯨꯅ ꯂꯩꯕ ꯑꯁꯤꯗ ꯎꯕꯥꯅ ꯆꯪꯁꯤꯜꯂꯛꯇꯨꯅ, "ꯑꯩꯒꯤ ꯅꯨꯄꯤꯒ ꯑꯩꯒꯤ ꯏꯅꯥꯎꯄꯥꯒꯤ ꯃꯤꯡꯗ ꯑꯩ ꯉꯁꯤ ꯌꯨꯁꯦ ꯊꯛꯆꯜꯂꯕꯅꯤ" ꯍꯥꯏꯗꯨꯅ ꯒꯤꯂꯥꯁꯁꯦ ꯊꯥꯡꯒꯠꯇꯨꯅ ꯊꯛꯆꯟꯗꯨꯅ ꯑꯅꯤꯁꯤꯗ ꯃꯨꯟꯅ ꯌꯦꯡꯗꯨꯅ ꯂꯩꯊꯣꯛꯈ꯭ꯔꯦ꯫ ꯕꯤꯁꯛꯅ ꯎꯕꯥꯗ, "ꯑꯩꯈꯣꯏꯗ ꯑꯗꯨꯃꯥꯏꯅ ꯌꯦꯡꯉꯛꯏꯕ ꯀꯩꯒꯤꯅꯣ?" ꯍꯥꯏꯗꯨꯅ ꯍꯪꯂꯤ꯫ ꯎꯕꯥꯅ, "ꯑꯩꯅ ꯁꯨꯝ ꯈꯜꯂꯨꯕꯗ ꯃꯥꯔꯒꯔꯦꯠ ꯑꯁꯤ ꯑꯩ ꯈꯛꯇꯒꯤ ꯑꯣꯏꯒꯗꯒꯤ ꯇꯧꯔꯤꯕꯁꯤ ꯇꯧꯔꯝꯃꯣꯏꯗꯕꯅꯤ꯫ ꯑꯩꯈꯣꯏ ꯏꯆꯤꯟ ꯏꯅꯥꯎ ꯃꯌꯥꯝꯅ ꯃꯥꯕꯨ ꯂꯣꯏꯅ ꯄꯥꯝꯃꯤ, ꯃꯥꯕꯨ ꯂꯣꯏꯅ ꯅꯨꯡꯁꯤ꯫ ꯑꯗꯨꯕꯨ ꯅꯈꯣꯏ ꯃꯌꯥꯝꯒꯤ ꯑꯍꯟꯗꯤ ꯑꯩꯅꯤ꯫ ꯅꯈꯣꯏꯅꯤ ꯑꯃꯗ ꯑꯃꯅ ꯄꯥꯝꯅꯕ꯭ꯔꯥ? ꯑꯩꯅ ꯁꯤ ꯐꯥꯎꯕꯗ ꯅꯈꯣꯏꯅꯤꯒꯤ ꯈꯜꯂ ꯈꯟꯕꯤꯔꯕꯅꯤ꯫ ꯃꯁꯤꯗ ꯀꯔꯤ ꯃꯣꯠ ꯂꯩ ꯅꯪꯒꯤꯗꯤ?" ꯍꯥꯏꯗꯨꯅ ꯕꯤꯁꯛꯇ ꯍꯪꯉꯛꯂꯤ꯫ ꯃꯅꯥꯎꯄꯥ ꯕꯤꯁꯛꯅ, "ꯃꯗꯨꯒꯤ ꯋꯥꯐꯝꯗꯨꯒꯤ ꯑꯣꯏꯔꯒꯗꯤ ꯃꯥꯔꯒꯔꯦꯠꯇ ꯍꯪꯕꯅ ꯐꯒꯅꯤ" ꯍꯥꯏꯔꯛꯂꯤ꯫ ꯃꯁꯤꯗꯒꯤ ꯃꯥꯔꯒꯔꯦꯠꯅꯁꯨ, "ꯅꯈꯣꯏꯅꯤꯅ ꯉꯁꯥꯏꯗꯒꯤ ꯁꯥꯟꯅꯔꯤꯕ ꯋꯥꯐꯝꯁꯤ ꯑꯩꯕꯨ ꯌꯦꯟꯊꯣꯛꯅꯕꯒꯤ ꯋꯥꯐꯝꯂꯥ?" ꯎꯕꯥꯅꯁꯨ "ꯍꯣꯏ" ꯍꯥꯏꯔꯛꯂꯤ꯫ ꯃꯥꯔꯒꯔꯦꯠꯅ ꯃꯈꯥ ꯇꯥꯔꯗꯨꯅ, "ꯑꯩꯅ ꯅꯈꯣꯏꯅꯤꯗ ꯑꯃꯗꯤ ꯅꯈꯣꯏꯒꯤ ꯅꯆꯤꯟ ꯏꯅꯥꯎꯁꯤꯡꯗ ꯍꯪꯅꯤꯡꯕ ꯋꯥꯍꯪ ꯑꯃꯇꯪꯗꯤ ꯂꯩ꯫ ꯃꯗꯨꯗꯤ ꯑꯩꯁꯦ ꯑꯃꯒꯤ ꯃꯅꯥꯛꯇ ꯂꯩꯔꯕꯁꯨ, ꯑꯃꯒꯤ ꯃꯅꯥꯛꯇ ꯂꯩꯔꯕꯁꯨ ꯅꯈꯣꯏ ꯃꯁꯦꯟ ꯑꯃꯠꯇ ꯋꯥꯔꯧꯅꯗ꯭ꯔꯤꯕꯁꯤ ꯀꯔꯤꯒꯤꯅꯣ?" ꯍꯥꯏꯗꯨꯅ ꯍꯪꯉꯛꯂꯤ꯫ ꯎꯕꯥꯅ, "ꯑꯩꯈꯣꯏꯗꯤ ꯑꯉꯥꯡ ꯑꯣꯏꯔꯤꯉꯩꯗꯒꯤ ꯑꯁꯨꯝꯅ ꯁꯨꯝ ꯍꯧꯔꯛꯏ" ꯍꯥꯏꯔꯛꯂꯤ꯫ ꯃꯁꯤꯗꯒꯤ ꯃꯥꯔꯒꯔꯦꯠꯅ, "ꯑꯗꯨ ꯑꯣꯏꯔꯕꯗꯤ ꯅꯪꯅ ꯍꯥꯏꯔꯤꯕꯗꯨ ꯑꯁꯦꯡ ꯑꯆꯨꯝꯕꯔꯥ ꯍꯥꯏꯕꯗꯨ ꯌꯦꯡꯕ ꯇꯥꯔꯦ" ꯍꯥꯏꯗꯨꯅ ꯎꯕꯥꯒꯤ ꯃꯃꯥꯡꯗ ꯃꯥꯔꯒꯔꯦꯠꯅ ꯕꯤꯁꯛꯇ ꯀꯦ ꯇꯧꯁꯤꯜꯂꯛꯂꯤ꯫ ꯎꯕꯥꯁꯨ ꯑꯗꯨꯝ ꯃꯣꯃꯣꯟ ꯅꯣꯛꯇꯨꯅ ꯌꯦꯡꯗꯨꯅ ꯂꯩꯔꯤ꯫ ꯃꯁꯤꯗꯒꯤ ꯃꯥꯔꯒꯔꯦꯠꯅ ꯑꯃꯨꯛ ꯎꯕꯥꯒꯤ ꯃꯅꯥꯛꯇ ꯆꯪꯁꯤꯜꯂꯛꯇꯨꯅ ꯃꯉꯣꯟꯗꯁꯨ ꯑꯃꯨꯛ ꯇꯧꯔꯛꯂꯤ꯫ ꯃꯁꯤꯁꯨ ꯃꯅꯥꯎꯄꯥ ꯕꯤꯁꯛꯅ ꯃꯣꯃꯣꯟ ꯅꯣꯛꯇꯨꯅ ꯑꯗꯨꯃꯛ ꯌꯦꯡꯗꯨꯅ ꯂꯩꯔꯤ꯫ ꯃꯁꯤꯗꯒꯤ ꯃꯥꯔꯒꯔꯦꯠꯅ, "ꯉꯁꯤꯗꯤ ꯑꯩꯒꯤ ꯂꯨꯍꯣꯡꯕ ꯅꯨꯃꯤꯠꯅꯤ" ꯍꯥꯏꯗꯨꯅ ꯐꯤꯁꯤꯡ ꯑꯁꯤ ꯂꯧꯊꯣꯛꯄ ꯍꯧꯔꯛꯈ꯭ꯔꯦ꯫ ꯃꯆꯤꯟ ꯃꯅꯥꯎꯁꯤꯁꯨ ꯃꯥꯔꯒꯔꯦꯠꯀꯤ ꯃꯅꯥꯛꯇ ꯆꯪꯁꯤꯟꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯃꯈꯣꯏꯒꯤ ꯃꯐꯝꯁꯤꯒꯤ ꯆꯠꯅꯕꯤꯒꯤ ꯃꯇꯨꯡ ꯏꯟꯅ ꯍꯟꯗꯛ ꯏꯪꯂꯦꯟꯗ ꯔꯦꯒꯅꯔꯒꯤ ꯂꯃꯟ ꯈꯨꯝꯅꯕꯒꯤꯗꯃꯛ ꯃꯌꯥꯝ ꯆꯠꯀꯗꯧꯔꯤꯕꯁꯤ ꯑꯁꯣꯏ ꯑꯉꯥꯝ ꯌꯥꯎꯗꯅ ꯃꯥꯏ ꯄꯥꯛꯅꯕꯒꯤꯗꯃꯛ ꯏꯁꯣꯔꯒꯤ ꯃꯐꯝꯗ ꯕꯂꯤ ꯀꯛꯅꯕ ꯃꯌꯥꯝꯁꯤ ꯊꯧꯔꯥꯡ ꯇꯧꯗꯨꯅ ꯂꯣꯏꯔꯦ꯫ ꯅꯍꯥꯟꯈꯩꯗꯤ ꯍꯥꯃꯦꯡꯒꯨꯝꯕ ꯖꯤꯕ ꯑꯇꯩ ꯑꯣꯏꯅ ꯀꯛꯄꯅꯤ, ꯑꯗꯨꯕꯨ ꯉꯁꯤꯗꯤ ꯇꯧꯒꯗꯧꯔꯤꯕꯁꯤ ꯑꯆꯧꯕ ꯂꯥꯟꯐꯝ ꯑꯣꯏꯕꯅ ꯃꯤ ꯑꯣꯏꯅ ꯀꯛꯅꯕꯒꯤꯗꯃꯛ ꯅꯤꯄꯥ ꯑꯁꯤ ꯊꯣꯛꯂꯛꯂꯤ꯫ ꯂꯥꯛꯂꯤꯕ ꯅꯤꯄꯥ ꯑꯁꯤꯅ ꯂꯩꯒꯔꯊꯥꯒ ꯁꯛꯈꯪ ꯃꯥꯏꯈꯪꯅꯈ꯭ꯔꯕ ꯁ꯭ꯋꯤꯗꯦꯟꯒꯤ ꯁꯔꯗꯥꯔ ꯑꯗꯨꯅꯤ꯫ ꯃꯍꯥꯛꯁꯨ ꯃꯁꯥꯅ ꯌꯥꯖꯅ ꯃꯊꯋꯥꯏꯁꯤ ꯀꯠꯊꯣꯛꯅꯕꯒꯤꯗꯃꯛ ꯃꯐꯝꯁꯤꯗ ꯊꯣꯛꯂꯛꯂꯤ꯫ ꯃꯌꯥꯝꯁꯤꯁꯨ ꯃꯩꯔꯥ ꯄꯥꯏꯗꯨꯅ ꯂꯥꯏ ꯇꯤꯟ ꯃꯌꯥꯝ ꯑꯃ ꯈꯣꯏꯔꯝꯅꯗꯨꯅ ꯂꯩꯔꯤ꯫ ꯂꯦꯒꯔꯊꯥꯁꯨ ꯕꯂꯤ ꯑꯁꯤ ꯃꯥꯅ ꯀꯛꯅꯕꯒꯤꯗꯃꯛ ꯅꯍꯥꯟꯈꯩ ꯎꯗꯕ ꯁꯛꯂꯣꯟ ꯑꯃꯒ ꯂꯣꯏꯅꯅ ꯃꯐꯝꯁꯤꯗ ꯊꯣꯛꯂꯛꯇꯨꯅ ꯂꯦꯞꯂꯔꯦ꯫ ꯂꯦꯒꯔꯊꯥ ꯎꯕꯗ ꯑꯥꯏꯕꯔꯗꯤ ꯑꯁꯥꯎꯕꯒꯤ ꯃꯤꯠꯌꯦꯡ ꯑꯁꯤ ꯑꯗꯨꯃꯛ ꯌꯦꯡꯗꯨꯅ ꯂꯩꯔꯤ꯫ ꯍꯧꯖꯤꯛ ꯂꯥꯏꯄꯨ ꯑꯁꯤꯅꯁꯨ ꯂꯦꯒꯔꯊꯥꯗ ꯕꯂꯤ ꯀꯛꯅꯕꯒꯤꯗꯃꯛ ꯊꯥꯡ ꯑꯁꯤ ꯄꯤꯈ꯭ꯔꯦ꯫ ꯂꯦꯒꯔꯊꯥꯁꯨ ꯊꯥꯡ ꯑꯁꯤ ꯄꯥꯏꯗꯨꯅ ꯀꯛꯀꯗꯧꯔꯤꯕ ꯅꯤꯄꯥ ꯑꯁꯤꯒꯤ ꯃꯅꯥꯛꯇ ꯆꯪꯁꯤꯟꯗꯨꯅ, "ꯁꯔꯗꯥꯔ ꯑꯣꯔꯒꯦꯁꯟ, ꯅꯪ ꯅꯁꯥꯅ ꯌꯥꯅ ꯉꯁꯤ ꯑꯁꯤ ꯏꯁꯣꯔꯒꯤ ꯃꯐꯝꯗ ꯅꯊꯋꯥꯏ ꯀꯠꯊꯣꯛꯄ ꯑꯁꯤ ꯌꯥꯔꯕ꯭ꯔꯥ?" ꯍꯥꯏꯗꯨꯅ ꯍꯪꯂꯤ꯫ ꯅꯤꯄꯥ ꯑꯁꯤꯅꯁꯨ "ꯏꯁꯥꯅ ꯌꯥꯖꯔꯦ" ꯍꯥꯏꯗꯨꯅ ꯑꯌꯥꯕ ꯑꯁꯤ ꯄꯤꯈ꯭ꯔꯦ꯫ ꯇꯥꯟꯖꯥ ꯑꯁꯤꯗ ꯅꯣꯡꯊꯛꯇꯁꯨ ꯊꯋꯥꯟꯃꯤꯆꯥꯛ ꯃꯊꯤꯒꯨꯝꯕ ꯑꯔꯪꯕ ꯃꯉꯥꯜ ꯑꯃ ꯄꯥꯏꯕꯁꯤ ꯃꯌꯥꯝꯅ ꯎꯅꯔꯤ꯫ ꯑꯗꯨꯒ ꯕꯤꯌꯣꯟꯒ ꯂꯦꯒꯔꯊꯥꯒꯤ ꯑꯆꯥꯟꯕ ꯃꯅꯥꯏ ꯑꯣꯏꯔꯤꯕ ꯑꯦꯁꯇ꯭ꯔꯣꯏꯗꯀꯁꯨ ꯃꯐꯝꯁꯤꯗ ꯏꯪꯒꯤꯠ ꯑꯃ ꯇꯧꯅꯔꯤ꯫ ꯂꯦꯒꯔꯊꯥꯁꯨ ꯂꯥꯏꯒꯤ ꯃꯤꯡꯗ ꯕꯂꯤꯁꯤ ꯀꯛꯅꯕꯒꯤꯗꯃꯛ ꯁꯦꯝ ꯁꯥꯈ꯭ꯔꯦ꯫ ꯕꯤꯌꯣꯟꯁꯨ ꯃꯃꯥꯅ ꯕꯂꯤ ꯀꯛꯀꯗꯒꯤ ꯇꯧꯔꯤꯕꯁꯤ ꯌꯦꯡꯉꯝꯗꯕꯤꯗ ꯑꯦꯁꯇ꯭ꯔꯣꯏꯗꯀ ꯃꯈꯣꯏ ꯑꯅꯤꯁꯤ ꯃꯐꯝꯁꯤꯗꯒꯤ ꯏꯪꯒꯤꯠ ꯇꯧꯅꯗꯨꯅ ꯊꯣꯛꯈ꯭ꯔꯦ꯫ ꯁꯣꯝꯗꯅ ꯂꯦꯒꯔꯊꯥꯅ ꯅꯤꯄꯥ ꯑꯁꯤꯕꯨ ꯃꯉꯛ ꯑꯁꯤ ꯂꯦꯟꯊꯠꯇꯨꯅ ꯃꯈꯣꯏꯒꯤ ꯕꯂꯤ ꯀꯛꯄꯒꯤ ꯊꯧꯔꯝ ꯑꯁꯤ ꯃꯄꯨꯡ ꯐꯥꯕ ꯍꯥꯏꯕꯗꯨ ꯑꯣꯏꯈ꯭ꯔꯦ꯫ ꯁꯣꯝꯗꯅ ꯕꯤꯌꯣꯟꯒ ꯑꯦꯁꯇ꯭ꯔꯣꯏꯗꯀꯁꯨ ꯃꯐꯤ ꯃꯔꯣꯜ ꯂꯧꯊꯣꯛꯅꯗꯨꯅ ꯏꯟꯇꯤꯃꯦꯠ ꯑꯃ ꯇꯧꯈ꯭ꯔꯦ꯫ ꯁꯣꯝꯗꯅ ꯂꯦꯒꯔꯊꯥꯅ ꯃꯍꯥꯛꯀꯤ ꯕꯂꯤ ꯑꯁꯤ ꯂꯣꯏꯔꯕ ꯃꯇꯨꯡ ꯌꯦꯡꯗꯨꯅ ꯂꯩꯔꯤꯕ ꯃꯤꯌꯥꯝꯁꯤꯗ ꯌꯦꯡꯉꯛꯄꯗ ꯃꯆꯥꯅꯨꯄꯥ ꯕꯤꯌꯣꯟꯁꯤ ꯎꯗ꯭ꯔꯦ꯫ ꯕꯤꯌꯣꯟꯒꯤ ꯅꯨꯄꯤ ꯑꯣꯏꯔꯤꯕꯤ ꯇꯣꯔꯕꯤꯁꯨ ꯂꯦꯒꯔꯊꯥꯅ ꯕꯤꯌꯣꯟꯕꯨ ꯊꯤꯔꯛꯑꯦ ꯈꯪꯕꯗꯒꯤ ꯃꯍꯥꯛꯅꯁꯨ ꯌꯦꯡꯕꯗ ꯕꯤꯌꯣꯟꯁꯤ ꯂꯩꯔꯝꯗꯕꯗꯒꯤ ꯃꯥꯁꯨ ꯀꯥꯏꯗ ꯆꯠꯈ꯭ꯔꯕꯅꯣ ꯈꯪꯗꯦ ꯍꯥꯏꯗꯨꯅ ꯂꯦꯒꯔꯊꯥꯗ ꯏꯪꯒꯤꯠ ꯇꯧꯔꯤ꯫ ꯃꯁꯤꯗꯒꯤ ꯁꯤꯟꯁꯤ ꯍꯣꯡꯈꯤꯗꯨꯅ ꯂꯦꯒꯔꯊꯥꯁꯤ ꯇꯨꯝꯗꯨꯅ ꯂꯩꯔꯤ꯫ ꯃꯁꯤꯗ ꯑꯦꯁꯇ꯭ꯔꯣꯏꯗꯁꯨ ꯕꯤꯌꯣꯟꯒ ꯏꯟꯇꯤꯃꯦꯠ ꯇꯧꯅꯔꯨꯕ ꯃꯇꯨꯡ ꯇꯨꯝꯅꯕꯒꯤꯗꯃꯛ ꯃꯐꯝꯁꯤꯗ ꯇꯨꯃꯤꯟꯅ ꯆꯪꯉꯛꯂꯤ꯫ ꯃꯍꯥꯛꯅ ꯂꯦꯒꯔꯊꯥ ꯈꯪꯈꯤꯅꯤ ꯈꯟꯗꯨꯅ ꯃꯈꯣꯟ ꯊꯣꯛꯍꯟꯗꯕꯤ ꯆꯪꯉꯛꯂꯒ ꯇꯨꯃꯤꯟꯅ ꯐꯩꯖꯨꯞ ꯆꯤꯡꯈꯠꯇꯨꯅ ꯇꯨꯝꯕ ꯑꯁꯤꯗ ꯂꯦꯒꯔꯊꯥꯗꯤ ꯇꯨꯝꯃꯝꯗ꯭ꯔꯤ꯫ ꯂꯦꯒꯔꯊꯥꯅ ꯑꯦꯁꯇ꯭ꯔꯣꯏꯗꯇ, "ꯑꯩꯅ ꯈꯟꯕꯗ ꯉꯁꯤ ꯅꯪ ꯌꯥꯝ ꯅꯨꯡꯉꯥꯏꯔꯝꯃꯒꯅꯤ ꯈꯜꯂꯤ" ꯍꯥꯏꯔꯛꯂꯤ꯫ ꯑꯦꯁꯇ꯭ꯔꯣꯏꯗꯁꯨ ꯏꯀꯥꯏꯕꯣꯏ ꯀꯩꯕꯣꯏ ꯋꯥ ꯑꯃꯠꯇ ꯉꯥꯡꯗꯅ ꯇꯨꯃꯤꯟꯅ ꯑꯗꯨꯃꯛ ꯇꯨꯝꯂꯤ꯫ ꯃꯁꯤꯗꯒꯤ ꯁꯤꯟꯁꯤ ꯅꯣꯡꯉꯥꯟꯕꯒꯤ ꯁꯤꯟꯗ ꯑꯃꯨꯛ ꯂꯥꯛꯂꯤ꯫ ꯃꯁꯤꯗ ꯕꯤꯌꯣꯟꯅ ꯃꯅꯥꯎꯄꯥ ꯃꯔꯤꯁꯤꯗ ꯚꯥꯁꯟ ꯑꯃ ꯇꯧꯔꯤ꯫ "ꯑꯩꯅ ꯉꯁꯤ ꯅꯈꯣꯏ ꯃꯔꯤꯗ ꯑꯩꯈꯣꯏꯒꯤ ꯑꯣꯏꯕ ꯐꯤꯔꯦꯞ ꯑꯃ ꯂꯥꯎꯊꯣꯛꯂꯤꯕꯁꯤꯅꯤ꯫ ꯑꯩꯈꯣꯏꯅ ꯑꯩꯈꯣꯏꯒꯤ ꯁꯛꯇꯤꯕꯨ ꯅꯤꯡꯊꯧꯁꯤꯡ ꯅꯠꯇ꯭ꯔꯒ ꯁꯔꯗꯥꯔꯁꯤꯡꯗ ꯃꯔꯝ ꯆꯥꯗꯅ ꯁꯤꯌꯥꯔ ꯑꯃꯠꯇ ꯇꯧꯊꯣꯛꯂꯣꯏꯗꯕꯅꯤ꯫ ꯐꯅ ꯆꯥꯎꯕ ꯅꯤꯡꯊꯧ ꯑꯣꯏꯁꯅꯨ, ꯄ꯭ꯔꯃꯥꯟ ꯑꯣꯏꯅ ꯍꯥꯏꯔꯕꯗ ꯅꯤꯡꯊꯧ ꯍꯦꯔꯦꯜꯒꯤ ꯃꯆꯤꯟ ꯃꯅꯥꯎꯁꯨ ꯑꯣꯏꯁꯅꯨ, ꯃꯔꯝꯗꯤ ꯃꯈꯣꯏꯒꯤ ꯄꯥꯟꯗꯝꯗꯤ ꯑꯩꯈꯣꯏꯕꯨ ꯃꯐꯝꯁꯤꯗꯒꯤ ꯂꯧꯊꯣꯛꯄꯅꯤ꯫ ꯑꯩꯅ ꯉꯁꯤ ꯅꯣꯏꯗ ꯍꯥꯏꯔꯤꯕꯁꯤ ꯅꯈꯣꯏꯁꯨ ꯒ꯭ꯌꯥꯟ ꯇꯥꯔꯝꯃꯒꯅꯤ ꯍꯥꯏꯅ ꯈꯜꯂꯤ꯫ ꯑꯩꯅꯁꯨ ꯊꯥꯖꯩ ꯅꯤꯡꯊꯧ ꯔꯦꯒꯅꯔꯒꯤ ꯃꯆꯥꯅꯨꯄꯥꯁꯤꯡꯁꯤ ꯏꯖꯠ ꯂꯩꯕ ꯃꯤ ꯉꯥꯛꯇ ꯑꯣꯏꯔꯛꯀꯅꯤ ꯍꯥꯏꯗꯨꯅ꯫ ꯑꯗꯨꯕꯨ ꯍꯧꯖꯤꯛ ꯍꯧꯖꯤꯛꯀꯤꯗꯤ ꯃꯄꯨꯡ ꯑꯃꯠꯇ ꯐꯥꯗ꯭ꯔꯤ꯫ ꯑꯗꯨꯅ ꯑꯩꯅ ꯅꯈꯣꯏ ꯃꯌꯥꯝꯒꯤ ꯃꯥꯡ ꯊꯥꯗꯨꯅ ꯆꯠꯀꯅꯤ꯫ ꯑꯗꯨꯒ ꯍꯟꯗꯛ ꯆꯠꯀꯗꯧꯔꯤꯕ ꯂꯥꯟ ꯑꯁꯤꯁꯨ ꯑꯩꯅ ꯂꯨꯆꯤꯡꯗꯨꯅ ꯆꯠꯀꯅꯤ꯫ ꯀꯔꯤ ꯇꯧꯕ ꯑꯃꯗꯤ ꯇꯧꯗꯕꯁꯨ ꯑꯩꯅ ꯌꯥꯊꯪ ꯂꯣꯏꯅ ꯄꯤꯔꯛꯀꯅꯤ꯫ ꯃꯁꯤꯗ ꯅꯈꯣꯏꯁꯨ ꯌꯥꯒꯗꯕꯅꯤ" ꯍꯥꯏꯔꯛꯂꯤ꯫ ꯕꯤꯌꯣꯟꯒꯤ ꯋꯥꯐꯝꯁꯤꯗ ꯃꯆꯤꯟ ꯃꯅꯥꯎ ꯑꯇꯩꯅ ꯌꯥꯔꯕꯁꯨ ꯑꯥꯏꯕꯔꯗꯤ ꯕꯤꯌꯣꯟꯗ ꯌꯦꯡꯉꯒ ꯎꯁꯤꯠꯇꯕ ꯃꯤꯅꯣꯛ ꯑꯃ ꯅꯣꯛꯂꯛꯂꯤ꯫ ꯃꯁꯤꯗꯒꯤ ꯕꯤꯌꯣꯟꯅ ꯑꯥꯏꯕꯔꯗ, "ꯅꯪꯒꯤ ꯃꯑꯣꯡꯗꯨꯅ ꯇꯥꯛꯄꯗꯤ ꯑꯩꯅ ꯍꯥꯏꯔꯤꯁꯤ ꯌꯥꯅꯤꯡꯗꯦ ꯍꯥꯏꯕꯅꯤ" ꯍꯥꯏꯔꯛꯂꯤ꯫ ꯑꯥꯏꯕꯔꯅ, "ꯑꯩꯗꯤ ꯑꯗꯨꯃꯛꯇꯤ ꯍꯥꯏꯈꯤꯗꯦꯅ" ꯍꯥꯏꯔꯛꯂꯤ꯫ ꯕꯤꯌꯣꯟ ꯑꯃꯨꯛ, "ꯅꯪꯅ ꯍꯥꯏꯕꯒꯤ ꯗꯔꯀꯥꯔꯁꯨ ꯑꯣꯏꯗꯦ꯫ ꯅꯪꯅ ꯍꯧꯖꯤꯛ ꯂꯩꯔꯤꯕ ꯆꯍꯤꯗꯨꯒꯤ ꯃꯇꯥꯡꯗꯗꯤ ꯈꯨꯗꯤꯡꯃꯛ ꯇꯧꯕ ꯑꯁꯤ ꯏꯔꯥꯏ ꯂꯥꯏ ꯍꯥꯏꯅ ꯂꯣꯏꯅ ꯈꯟꯕꯅꯤ꯫ ꯑꯗꯨꯕꯨ ꯅꯪꯅ ꯉꯁꯤ ꯐꯥꯎꯕ ꯀꯔꯤ ꯈꯪꯉꯒꯦ? ꯀꯔꯤ ꯇꯧꯈꯤꯕ ꯂꯩꯔꯒꯦ? ꯅꯪꯅ ꯂꯥꯟ ꯀꯌꯥꯔꯛ ꯃꯥꯏ ꯄꯥꯛꯈ꯭ꯔꯒꯦ? ꯑꯗꯨꯒ ꯀꯌꯥꯔꯛꯇꯤ ꯃꯥꯏꯊꯤꯈ꯭ꯔꯒꯦ? ꯑꯩꯅ ꯉꯁꯤ ꯅꯣꯏꯗ ꯁꯤ ꯍꯥꯏꯔꯤꯕꯁꯤꯒꯤ ꯃꯔꯝꯁꯤ ꯑꯩꯈꯣꯏꯅ ꯂꯧꯁꯤꯡ ꯑꯣꯏꯅ ꯇꯝꯁꯤꯟꯒꯗꯧꯔꯤꯕꯁꯤ ꯃꯥꯏ ꯄꯥꯛꯄ ꯊꯕꯛ ꯑꯗꯨꯗꯒꯤ ꯅꯠꯇꯦ, ꯃꯥꯏꯊꯤꯕ ꯑꯗꯨꯗꯒꯤ ꯇꯝꯁꯤꯟꯒꯗꯕꯅꯤ꯫" ꯑꯥꯏꯕꯔꯅ ꯑꯃꯨꯛ ꯕꯤꯌꯣꯟꯗ ꯎꯁꯤꯠꯇꯅ, "ꯑꯗꯨꯝꯅ ꯇꯧꯕ ꯑꯣꯏꯔꯦ" ꯍꯥꯏꯗꯨꯅ ꯃꯤꯅꯣꯛ ꯑꯃ ꯅꯣꯛꯁꯜꯂꯛꯂꯤ꯫ ꯑꯥꯏꯕꯔꯒꯤ ꯎꯁꯤꯠꯇꯕ ꯃꯑꯣꯡ ꯑꯁꯤꯗ ꯎꯕꯥꯍꯣꯏ ꯃꯆꯤꯟ ꯃꯅꯥꯎ ꯑꯇꯩꯅꯁꯨ ꯑꯥꯏꯕꯔꯗ ꯁꯥꯎꯅꯤꯡꯕ ꯐꯥꯎꯔꯦ꯫ ꯕꯤꯌꯣꯟꯅ ꯃꯈꯥ ꯇꯥꯗꯨꯅ, "ꯑꯩꯅ ꯉꯁꯤ ꯍꯥꯏꯔꯤꯕꯁꯤ ꯅꯪꯅ ꯊꯥꯖꯒꯦꯔꯥ ꯊꯥꯖꯔꯣꯏꯔꯥ ꯑꯗꯨꯗꯤ ꯑꯩꯒꯤ ꯗꯔꯀꯥꯔ ꯑꯣꯏꯗꯦ꯫ ꯑꯗꯨꯕꯨ ꯍꯟꯗꯛꯀꯤ ꯂꯥꯟꯐꯝꯁꯤꯗꯗꯤ ꯑꯩꯅ ꯁꯔꯗꯥꯔꯅꯤ, ꯑꯩꯅꯤ" ꯍꯥꯏꯗꯨꯅ ꯕꯤꯌꯣꯟꯅ ꯀꯟꯅ ꯂꯥꯎꯔꯛꯂꯤ꯫ ꯑꯥꯏꯕꯔꯁꯨ ꯑꯗꯨꯃꯛ ꯅꯣꯛꯇꯨꯅ ꯂꯩꯔꯤ꯫ ꯕꯤꯌꯣꯟꯅ, "ꯅꯪꯅ ꯑꯩꯅ ꯍꯥꯏꯕ ꯈꯨꯗꯤꯡꯃꯛ ꯏꯟꯒꯗꯕꯅꯤ, ꯑꯩꯅ ꯇꯧꯕ ꯑꯣꯔꯗꯔ ꯈꯨꯗꯤꯡꯃꯛ ꯅꯪꯅ ꯇꯧꯒꯗꯕꯅꯤ꯫ ꯑꯗꯨꯕꯨ ꯅꯣꯏꯅꯁꯨ ꯍꯟꯗꯛꯀꯤ ꯃꯇꯥꯡꯁꯤꯗꯗꯤ ꯑꯩꯒ ꯄꯨꯟꯅ ꯆꯠꯃꯤꯟꯅꯕꯒꯤꯗꯃꯛ ꯊꯥꯒꯠꯄ ꯐꯣꯡꯗꯣꯛꯂꯤ꯫ ꯑꯩꯈꯣꯏꯅ ꯑꯩꯈꯣꯏ ꯄꯨꯟꯅ ꯕꯕꯥꯒꯤ ꯂꯃꯟ ꯁꯣꯏꯗꯅ ꯁꯤꯡꯒꯗꯕꯅꯤ" ꯍꯥꯏꯗꯨꯅ ꯕꯤꯌꯣꯟꯅ ꯃꯅꯥꯎꯄꯥꯁꯤꯡꯁꯤꯗ ꯄꯥꯎꯇꯥꯛ ꯃꯌꯥꯝ ꯑꯃ ꯄꯤꯔꯤ꯫ ꯑꯥꯏꯕꯔꯗꯤ ꯕꯤꯌꯣꯟꯗ ꯈꯥꯅ ꯑꯗꯨꯃꯛ ꯌꯦꯡꯗꯨꯅ ꯂꯩꯔꯤ꯫ ꯃꯁꯤꯗꯒꯤ ꯁꯤꯟꯁꯤ ꯍꯣꯡꯈꯤꯗꯨꯅ ꯕꯤꯌꯣꯟꯁꯤ ꯃꯃꯥ ꯂꯦꯒꯊꯥꯒꯤ ꯃꯅꯥꯛꯇ ꯂꯥꯛꯂꯤ꯫ ꯃꯍꯥꯛꯅ ꯂꯥꯛꯂꯤꯕꯁꯤ ꯃꯃꯥꯗꯒꯤ ꯏꯪꯂꯦꯟ ꯆꯠꯂꯝꯗꯥꯏ ꯑꯁꯤꯗ ꯎꯅꯅꯕꯒꯤꯗꯃꯛ ꯂꯥꯛꯂꯤꯕꯅꯤ꯫ ꯕꯤꯌꯣꯟꯅ ꯃꯃꯥ ꯂꯦꯒꯊꯥꯗ, "ꯏꯃꯥ, ꯅꯪꯅ ꯀꯦꯇꯦꯒꯠꯄꯨ ꯆꯦꯛꯁꯤꯟꯅ ꯁꯦꯟꯅꯕꯤꯔꯝꯃꯨ" ꯍꯥꯏꯔꯤ꯫ ꯂꯦꯒꯊꯥꯅꯁꯨ, "ꯅꯪꯁꯨ ꯆꯦꯛꯁꯤꯟꯅ ꯆꯠꯂꯨ" ꯍꯥꯏꯔꯤ꯫ ꯕꯤꯌꯣꯟ ꯑꯃꯨꯛ ꯑꯦꯁꯇ꯭ꯔꯣꯠꯀꯤ ꯃꯅꯥꯛꯇ ꯆꯪꯁꯤꯜꯂꯛꯇꯨꯅ, "ꯑꯩꯒꯤ ꯏꯃꯥꯕꯨ ꯅꯪꯅ ꯆꯦꯛꯁꯤꯟꯅ ꯁꯦꯟꯅꯕꯤꯔꯝꯃꯨ, ꯃꯁꯤꯗ ꯅꯪꯒꯤ ꯊꯧꯗꯥꯡ ꯌꯥꯝꯅ ꯆꯥꯎꯅ ꯂꯩꯔꯤꯕꯅꯤ" ꯍꯥꯏꯔꯤ꯫ ꯕꯤꯌꯣꯟꯅ ꯇꯣꯔꯕꯤꯗ ꯑꯃꯨꯛ ꯑꯣꯟꯁꯤꯜꯂꯛꯇꯨꯅ, "ꯇꯣꯔꯕꯤ, ꯅꯪꯗꯤ ꯑꯩꯒꯤ ꯑꯉꯥꯡꯁꯤꯡꯒꯤ ꯃꯃꯥ ꯑꯣꯏꯔꯤꯕꯅꯤ꯫ ꯏꯁꯣꯔꯅ ꯑꯩꯕꯨ ꯅꯪꯒ ꯑꯃꯨꯛ ꯍꯟꯅ ꯎꯅꯧ ꯍꯥꯏꯗꯨꯅ ꯇꯝꯂꯝꯃꯕꯗꯤ ꯏꯕꯥꯅꯤ ꯃꯐꯝꯁꯤꯗ ꯑꯃꯨꯛ ꯍꯟꯅ ꯎꯅꯁꯤ꯫ ꯑꯗꯨꯒ ꯏꯕꯥꯅꯤ ꯎꯅꯕ ꯑꯁꯤ ꯂꯥꯏꯕꯛꯇ ꯇꯝꯃꯝꯗ꯭ꯔꯕꯗꯤ" ꯍꯥꯏꯔꯛꯄꯗ ꯇꯣꯔꯕꯤꯅ ꯕꯤꯌꯣꯟꯒꯤ ꯋꯥ ꯑꯁꯤ ꯊꯠꯇꯨꯅ ꯃꯃꯤꯠꯇ ꯄꯤꯔꯥꯡ ꯆꯦꯟꯅ, "ꯑꯩꯗꯤ ꯑꯗꯨꯗ ꯈꯪꯗꯦ꯫ ꯅꯪ ꯇꯦꯛꯇ ꯀꯥꯏꯗꯅ ꯃꯐꯝꯁꯤꯗ ꯑꯃꯨꯛ ꯍꯟꯅ ꯍꯜꯂꯛꯀꯗꯕꯅꯤ꯫ ꯅꯪ ꯍꯜꯂꯛꯇꯕ ꯌꯥꯗꯕꯅꯤ" ꯍꯥꯏꯈ꯭ꯔꯦ꯫ ꯕꯤꯌꯣꯟꯁꯨ ꯇꯣꯔꯕꯤꯗ ꯃꯨꯟꯅ ꯌꯦꯡꯉꯝꯃꯒ ꯏꯪꯂꯦꯟ ꯆꯠꯅꯕꯒꯤꯗꯃꯛ ꯃꯐꯝꯁꯤꯗꯒꯤ ꯊꯣꯛꯈ꯭ꯔꯦ꯫ ꯃꯃꯥ ꯂꯦꯒꯊꯥꯁꯨ ꯅꯨꯡꯁꯤꯅ ꯌꯦꯡꯗꯨꯅ ꯂꯩꯍꯧꯔꯤ꯫ ꯃꯁꯤꯗꯒꯤ ꯁꯤꯟꯁꯤ ꯍꯣꯡꯈꯤꯗꯨꯅ ꯔꯦꯒꯅꯔꯒꯤ ꯂꯃꯟ ꯈꯨꯝꯅꯕꯒꯤꯗꯃꯛ ꯔꯦꯒꯅꯔꯕꯨ ꯄꯥꯝꯖꯕ ꯅꯨꯡꯁꯤꯕ ꯃꯤ ꯀꯌꯥ ꯄꯨꯟꯁꯤꯟꯗꯨꯅ ꯕꯤꯌꯣꯟꯅ ꯂꯨꯆꯤꯡꯉꯒ ꯃꯈꯣꯏꯒꯤ ꯖꯍꯥꯖꯁꯤꯡꯁꯤ ꯏꯪꯂꯦꯟ ꯇꯝꯅ ꯊꯧꯔꯛꯈ꯭ꯔꯦ꯫ ꯍꯟꯗꯛꯇꯤ ꯂꯩꯕꯥꯛ ꯀꯌꯥ ꯀꯌꯥ ꯄꯨꯟꯁꯤꯜꯂꯛꯂꯕꯅꯤꯅ ꯖꯍꯥꯖꯁꯤꯡꯁꯤ ꯏꯁꯤꯡ ꯏꯃꯥꯏꯁꯤ ꯊꯟꯕ ꯃꯈꯩ ꯊꯧꯔꯛꯂꯤ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯅꯣꯔꯊꯝꯕꯤꯌꯥꯗ ꯑꯃꯨꯛ ꯂꯥꯛꯈ꯭ꯔꯦ꯫ ꯁꯤꯟꯁꯤꯗ ꯎꯔꯤꯕꯁꯤꯅ ꯎꯃꯪ ꯑꯃꯗ ꯅꯤꯡꯊꯧ ꯑꯦꯂꯥꯒꯤ ꯂꯥꯟꯃꯤ ꯑꯃ ꯁꯒꯣꯜ ꯀꯟꯅ ꯊꯧꯔꯛꯂꯤ꯫ ꯃꯍꯥꯛꯅ ꯁꯒꯣꯜꯁꯤ ꯌꯥꯡꯅ ꯊꯧꯗꯨꯅ ꯂꯥꯛꯂꯒ ꯑꯦꯂꯥꯒꯤ ꯀꯣꯅꯨꯡꯁꯤꯗ ꯆꯪꯁꯤꯜꯂꯛꯇꯨꯅ ꯃꯐꯝꯁꯤꯗ ꯂꯩꯔꯤꯕ ꯂꯥꯟꯃꯤꯁꯤꯡ ꯑꯁꯤꯗ ꯌꯥꯝ ꯐꯤꯡꯅ "ꯑꯩꯈꯣꯏꯒꯤ ꯅꯤꯡꯊꯧ ꯀꯥꯏ ꯂꯩꯒꯦ?" ꯍꯥꯏꯗꯨꯅ ꯍꯪꯈ꯭ꯔꯦ꯫ ꯁꯣꯝꯗꯅ ꯅꯤꯡꯊꯧ ꯑꯦꯂꯥ ꯑꯁꯤ ꯃꯈꯣꯏꯒꯤ ꯄꯥꯁꯇꯔꯁꯤꯅ ꯂꯥꯏ ꯇꯤꯟ ꯈꯔ ꯈꯣꯏꯔꯝꯕꯤꯗꯨꯅ ꯂꯥꯏꯒꯤ ꯑꯣꯏꯕ ꯄ꯭ꯔꯁꯥꯗ ꯈꯔ ꯆꯥꯅꯕ ꯍꯣꯠꯅꯔꯤꯉꯩ, ꯉꯁꯥꯏ ꯁꯒꯣꯜ ꯊꯧꯔꯛꯇꯨꯅ ꯐꯤꯡꯅ ꯂꯥꯛꯈꯤꯕ ꯂꯥꯟꯃꯤ ꯑꯗꯨ ꯃꯐꯝꯁꯤꯗ ꯆꯪꯁꯤꯜꯂꯛꯂꯤ꯫ ꯑꯦꯂꯥꯅ ꯂꯥꯟꯃꯤꯁꯤꯗ, "ꯅꯪꯅ ꯑꯩꯒꯤ ꯉꯁꯤꯒꯤ ꯂꯥꯏ ꯈꯣꯏꯔꯝꯕꯒꯤ ꯊꯧꯔꯝ ꯑꯁꯤ ꯊꯨꯒꯥꯏꯔꯕꯅꯤ" ꯍꯥꯏꯗꯨꯅ ꯊꯤꯅ ꯆꯩꯔꯛꯂꯤ꯫ ꯂꯥꯟꯃꯤꯁꯨ ꯑꯦꯂꯥꯅ ꯆꯩꯖꯔꯕꯁꯨ ꯄꯥꯎꯁꯤꯅ ꯃꯔꯨ ꯑꯣꯏꯕꯅꯤꯅ, "ꯑꯩꯅ ꯍꯧꯖꯤꯛ ꯂꯥꯛꯆꯔꯤꯕꯁꯤ ꯏꯅꯤꯡꯊꯧ, ꯑꯋꯥꯡ ꯂꯝꯒꯤ ꯃꯤꯁꯤꯡ ꯑꯗꯨ ꯂꯥꯛꯍꯧꯔꯦ ꯍꯥꯏꯗꯨꯅ ꯇꯝꯒꯦ ꯍꯥꯏꯗꯨꯅ ꯂꯥꯛꯄꯅꯤ" ꯍꯥꯏꯔꯤ꯫ ꯄꯥꯎꯁꯤ ꯇꯥꯕꯗ ꯑꯦꯂꯥꯁꯨ ꯀꯤꯔꯞ ꯇꯧꯕꯗꯒꯤ ꯃꯃꯤꯠꯁꯤ ꯂꯥꯎꯊꯣꯛꯇꯨꯅ ꯂꯩꯔꯤ꯫ ꯑꯗꯨꯕꯨ ꯃꯌꯥꯝ ꯃꯃꯥꯡꯗ ꯀꯤꯗꯕ ꯁꯥꯗꯨꯅ ꯏꯁꯣꯔꯅ ꯍꯦꯟꯅ ꯃꯔꯨ ꯑꯣꯏ ꯍꯥꯏꯗꯨꯅ ꯉꯁꯥꯏꯒꯤ ꯃꯥꯅ ꯆꯥꯒꯦ ꯇꯧꯔꯝꯕ ꯄ꯭ꯔꯁꯥꯗ ꯑꯗꯨ ꯆꯥꯅꯕꯒꯤꯗꯃꯛ ꯐꯝꯊꯔꯛꯂꯤ꯫ ꯃꯁꯤꯗꯒꯤ ꯁꯤꯟꯁꯤ ꯋꯦꯁꯦꯛꯁꯇ ꯑꯃꯨꯛ ꯂꯥꯛꯂꯤ꯫ ꯃꯁꯤꯗ ꯖꯨꯗꯤꯠꯅ ꯅꯤꯡꯊꯧ ꯑꯦꯛꯕꯥꯠꯀꯤ ꯆꯥꯅꯕ ꯈꯔ ꯁꯦꯝꯕꯤꯗꯨꯅ ꯂꯩꯔꯤ꯫ ꯇꯥꯟꯖꯥꯁꯤꯗ ꯑꯦꯛꯕꯥꯠꯀꯤ ꯃꯆꯥꯅꯨꯄꯥ ꯑꯦꯊꯦꯜꯋꯨꯜꯐ ꯑꯁꯤ ꯌꯥꯝ ꯐꯤꯡꯅ ꯆꯪꯁꯤꯜꯂꯛꯂꯤ꯫ ꯑꯦꯊꯦꯜꯅ "ꯃꯣꯏ ꯂꯣꯏꯅ ꯂꯥꯛꯍꯧꯔꯦ" ꯍꯥꯏꯔꯤ꯫ ꯑꯦꯛꯕꯥꯠꯅ "ꯅꯪꯅ ꯍꯥꯏꯔꯤꯕꯗꯨ ꯀꯅꯥꯅꯣ?" ꯍꯥꯏꯗꯨꯅ ꯍꯪꯂꯤ꯫ ꯑꯦꯊꯦꯜꯅ "ꯃꯄꯥꯡꯒꯜ ꯀꯜꯂꯕ ꯑꯊꯧꯕ ꯀꯌꯥ ꯌꯥꯎꯔꯕ ꯑꯋꯥꯡ ꯂꯝꯒꯤ ꯃꯤꯁꯤꯡ ꯑꯗꯨꯅꯤ" ꯍꯥꯏꯔꯛꯂꯤ꯫ ꯋꯥꯐꯝꯁꯤ ꯇꯥꯕꯗ ꯖꯨꯗꯤꯠꯇꯤ ꯄꯥꯈꯠꯄꯅ ꯂꯣꯏꯈ꯭ꯔꯦ꯫ ꯑꯦꯊꯦꯜꯅ ꯃꯈꯥ ꯇꯥꯔꯗꯨꯅ, "ꯍꯧꯖꯤꯛꯇꯤ ꯑꯩꯅ ꯍꯥꯏꯕ ꯋꯥꯁꯤ ꯕꯕꯥꯅ ꯇꯥꯗꯕ ꯌꯥꯔꯔꯣꯏ" ꯍꯥꯏꯔꯛꯂꯤ꯫ ꯑꯦꯛꯕꯥꯠꯅꯁꯨ, "ꯅꯪꯅ ꯍꯥꯏꯅꯤꯡꯂꯤꯕꯗꯨ ꯍꯥꯏꯌꯨ, ꯑꯩ ꯇꯥꯔꯤ" ꯍꯥꯏꯗꯨꯅ ꯃꯥꯅ ꯆꯥꯅꯕꯁꯤꯡꯁꯤ ꯑꯗꯨꯃꯛ ꯃꯣꯡ ꯍꯥꯗꯅ ꯆꯥꯗꯨꯅ ꯂꯩ꯫ ꯑꯦꯊꯦꯜꯅ ꯍꯟꯗꯛ ꯂꯥꯛꯂꯤꯕ ꯑꯋꯥꯡ ꯂꯝꯒꯤ ꯂꯥꯟꯃꯤꯁꯤꯡ ꯑꯁꯤ ꯔꯦꯒꯅꯔ ꯂꯣꯗꯕ꯭ꯔꯨꯛꯀꯤ ꯂꯃꯟ ꯈꯨꯝꯅꯕꯒꯤꯗꯃꯛ ꯂꯥꯛꯄ ꯂꯥꯟꯃꯤꯁꯤꯡꯅꯤ꯫ ꯃꯁꯤ ꯕꯕꯥꯒꯤ ꯑꯁꯣꯏꯕ ꯑꯔꯥꯟꯕꯅꯤ ꯍꯥꯏꯔꯛꯂꯤ꯫ ꯖꯨꯗꯤꯠꯅ ꯃꯄꯥꯕꯨ ꯀꯟꯈꯠꯇꯨꯅ, "ꯃꯁꯤꯗ ꯕꯕꯥꯒꯤ ꯀꯔꯤꯝꯇ ꯃꯔꯥꯜ ꯂꯩꯇꯦ" ꯍꯥꯏꯔꯤ꯫ ꯑꯦꯊꯦꯜꯅ, "ꯕꯕꯥꯅ ꯔꯦꯒꯅꯔꯒꯤ ꯃꯆꯥꯅꯨꯄꯥꯗꯨ ꯊꯥꯗꯣꯛꯈꯤꯕꯗꯒꯤ ꯁꯣꯏꯔꯤꯕꯅꯤ꯫ ꯃꯥꯅ ꯃꯌꯨꯝꯗ ꯍꯟꯗꯨꯅ ꯃꯌꯥꯝꯗꯁꯨ ꯂꯣꯏꯅ ꯍꯥꯏꯔꯝꯃꯒꯅꯤ꯫ ꯑꯩꯈꯣꯏꯅ ꯔꯦꯒꯅꯔꯁꯤ ꯅꯤꯡꯊꯧ ꯑꯦꯂꯥꯗ ꯄꯤꯊꯣꯛꯈꯤ ꯍꯥꯏꯕꯁꯤꯁꯨ ꯃꯌꯥꯝꯗ ꯂꯣꯏꯅ ꯍꯥꯏꯔꯝꯃꯒꯗꯕꯅꯤ꯫" ꯑꯦꯛꯕꯥꯠꯅ ꯈꯤꯇꯪ ꯇꯞꯅ, "ꯃꯔꯛ ꯃꯔꯛꯇꯁꯨ ꯏꯁꯣꯔꯁꯤ ꯃꯔꯥꯜ ꯂꯩꯔꯤꯕꯅꯤ" ꯍꯥꯏꯔꯤ꯫ ꯑꯦꯊꯦꯜꯅ ꯈꯤꯇꯪ ꯁꯥꯎꯔꯞꯅ, "ꯃꯁꯤꯒꯤ ꯃꯇꯥꯡꯁꯤꯗ ꯏꯁꯣꯔꯁꯤꯡꯒꯤ ꯑꯔꯥꯟꯕ ꯀꯔꯤꯃꯠꯇ ꯂꯩꯇꯦ꯫ ꯃꯁꯤꯗꯤ ꯑꯩꯈꯣꯏꯒꯤ ꯑꯁꯣꯏꯕꯅꯤ꯫ ꯑꯗꯨꯒ ꯈ꯭ꯋꯥꯏꯗꯒꯤ ꯁꯣꯏꯔꯤꯕꯅ ꯕꯕꯥꯅꯤ꯫" ꯑꯦꯛꯕꯥꯠꯁꯨ ꯃꯆꯥ ꯑꯦꯊꯦꯜꯒꯤ ꯋꯥꯐꯝꯁꯤꯗ ꯉꯁꯤꯗꯤ ꯎꯪꯗꯨꯅ ꯐꯝꯃꯒ ꯂꯩꯈ꯭ꯔꯦ꯫ ꯑꯦꯊꯦꯜꯅ ꯃꯈꯥ ꯇꯥꯗꯨꯅ ꯖꯨꯗꯤꯠꯇ, "ꯍꯧꯖꯤꯛ ꯍꯧꯖꯤꯛꯀꯤ ꯑꯣꯏꯅꯗꯤ ꯅꯪꯁꯤ ꯑꯩꯒꯤ ꯅꯨꯄꯤꯅꯤ꯫ ꯑꯗꯨꯅ ꯃꯐꯝꯁꯤꯗꯒꯤ ꯊꯣꯛꯈꯤꯅꯕ ꯑꯩꯅ ꯌꯥꯊꯪ ꯄꯤꯔꯤ" ꯍꯥꯏꯈ꯭ꯔꯦ꯫ ꯑꯦꯛꯕꯥꯠꯅꯁꯨ ꯖꯨꯗꯤꯠꯇ ꯆꯠꯂꯣ ꯍꯥꯏꯗꯨꯅ ꯌꯥꯊꯪ ꯄꯤꯈ꯭ꯔꯦ꯫ ꯖꯨꯗꯤꯠ ꯆꯠꯈ꯭ꯔꯕ ꯃꯇꯨꯡ ꯑꯦꯛꯕꯥꯠꯅ ꯈꯤꯇꯪ ꯇꯞꯊꯅ ꯃꯆꯥꯅꯨꯄꯥꯗ, "ꯅꯪ ꯑꯩꯉꯣꯟꯗ ꯋꯥꯔꯧꯕ ꯂꯩꯔꯕ꯭ꯔꯥ?" ꯍꯥꯏꯗꯨꯅ ꯍꯪꯂꯤ꯫ ꯑꯦꯊꯦꯜꯅ, ꯍꯣꯏ, ꯕꯕꯥꯗ ꯑꯩꯅ ꯌꯥꯝꯅ ꯋꯥꯔꯧꯏ꯫ ꯕꯕꯥꯅ ꯄꯨꯟꯁꯤ ꯆꯨꯞꯄ ꯑꯩꯕꯨ ꯁꯤꯖꯤꯟꯅꯗꯨꯅ ꯂꯩꯔꯤ꯫ ꯑꯩꯕꯨ ꯁꯤꯖꯤꯟꯅꯔꯒ ꯕꯕꯥꯒꯤ ꯄꯥꯟꯗꯝ ꯀꯌꯥ ꯑꯃꯗꯤ ꯑꯁꯥ ꯀꯌꯥꯁꯨ ꯐꯪꯈ꯭ꯔꯦ꯫ ꯃꯁꯤꯗꯁꯨ ꯅꯠꯇꯅ ꯑꯩꯒꯤ ꯅꯨꯄꯤꯕꯨꯁꯨ ꯕꯕꯥꯅ ꯂꯣꯏꯅꯕꯤꯔꯤ꯫ ꯑꯗꯨꯒ ꯑꯩꯅ ꯄꯣꯛꯄ ꯑꯉꯥꯡꯁꯨ ꯅꯠꯇꯕ ꯑꯦꯜꯐ꯭ꯔꯦꯗꯄꯨ ꯌꯣꯛꯅꯕꯁꯨ ꯌꯥꯊꯪ ꯀꯌꯥ ꯑꯃ ꯄꯤꯅꯔꯤ꯫ ꯉꯁꯤꯗꯤ ꯑꯩꯉꯣꯟꯗ ꯁꯦꯡꯅ ꯍꯥꯏꯕꯤꯌꯨ, ꯅꯪꯁꯤ ꯀꯔꯝꯕ ꯃꯈꯜꯒꯤ ꯃꯄꯥꯅꯣ?" ꯑꯦꯛꯕꯥꯁꯨ ꯉꯁꯤꯒꯤ ꯑꯦꯊꯜꯒꯤ ꯋꯥꯐꯝꯁꯤꯗ ꯈꯨꯝꯐꯝ ꯈꯪꯗ꯭ꯔꯦ꯫ ꯑꯦꯊꯜꯁꯨ ꯉꯥꯛꯇꯪ ꯎꯪꯗꯨꯅ ꯐꯝꯃꯝꯃꯒ ꯃꯈꯥ ꯇꯥꯔꯗꯨꯅ, "ꯑꯗꯨꯒ ꯕꯕꯥꯁꯤ ꯀꯔꯝꯕ ꯃꯈꯜꯒꯤ ꯅꯤꯡꯊꯧꯅꯣ? ꯉꯁꯤꯗꯤ ꯕꯕꯥꯒꯤ ꯃꯔꯝꯗ ꯃꯤꯌꯥꯝꯁꯤꯅ ꯆꯤꯕꯣꯟ ꯆꯤꯕꯣꯟ ꯇꯨꯡꯗ ꯉꯥꯡꯅꯕ ꯍꯧꯔꯛꯂꯕꯅꯤ꯫ ꯕꯕꯥꯅ ꯃꯇꯝ ꯆꯨꯞꯄꯗ ꯎꯪ ꯎꯪꯗꯨꯅ ꯑꯗꯨꯃꯛ ꯂꯩꯕ, ꯃꯪꯂꯥꯟꯁꯤꯡꯗ ꯇꯥꯎꯗꯨꯅ ꯂꯩꯕ ꯑꯁꯤꯗ ꯑꯩꯈꯣꯏꯒꯤ ꯄ꯭ꯔꯖꯥ ꯃꯤꯌꯥꯝꯁꯤꯅ ꯑꯩꯈꯣꯏꯒꯤ ꯅꯤꯡꯊꯧ ꯀꯗꯥꯏꯗ ꯆꯠꯈ꯭ꯔꯦ ꯍꯥꯏꯗꯨꯅ ꯂꯥꯎꯅꯔꯤ꯫ ꯕꯕꯥꯅ ꯇꯧꯔꯤꯕꯁꯤ ꯀꯩꯅꯣ?" ꯍꯥꯏꯗꯨꯅ ꯉꯥꯡꯂꯛꯂꯤ꯫ ꯑꯦꯛꯕꯥꯠꯅ, "ꯅꯈꯣꯏꯅ ꯋꯥꯈꯜꯗꯨ ꯁꯦꯔꯥꯟꯅꯅ ꯆꯠꯈ꯭ꯔꯦ꯫ ꯅꯪꯒꯤ ꯅꯃꯥꯡꯗ ꯉꯁꯤꯁꯨ ꯐꯝꯂꯤꯕ ꯑꯁꯤ ꯍꯥꯟꯅꯒꯤ ꯑꯦꯛꯕꯥꯠꯇꯨꯅꯤ" ꯍꯥꯏꯔꯛꯂꯤ꯫ ꯑꯦꯊꯜꯅ ꯑꯃꯨꯛ, "ꯑꯗꯨ ꯑꯣꯏꯔꯕꯗꯤ ꯕꯕꯥꯁꯨ ꯂꯥꯟꯒꯤ ꯐꯤꯔꯣꯜꯁꯤꯡ ꯁꯦꯠꯆꯟꯗꯨꯅ ꯃꯌꯥꯝꯁꯤꯕꯨ ꯉꯥꯛ ꯁꯦꯟꯅꯕ ꯍꯣꯠꯅꯗ꯭ꯔꯤꯕ ꯀꯔꯤꯒꯤꯅꯣ?" ꯍꯥꯏꯔꯛꯂꯤ꯫ ꯑꯦꯛꯕꯥꯠꯅ, "ꯑꯗꯨꯒꯤꯗꯃꯛꯇꯗꯤ ꯅꯪ ꯂꯩꯔꯤꯁꯤꯗꯤ꯫ ꯅꯪ ꯈꯛꯇꯅ ꯃꯈꯣꯏꯒ ꯊꯦꯡꯅꯕ ꯉꯝꯒꯅꯤ꯫ ꯑꯩꯒꯤ ꯊꯥꯖꯕ ꯄꯨꯝꯅꯃꯛꯁꯨ ꯅꯪꯉꯣꯟꯗ ꯊꯝꯂꯤꯕꯅꯤ꯫" ꯃꯁꯤꯗꯒꯤ ꯃꯆꯥꯅꯨꯄꯥ ꯑꯦꯊꯦꯜꯋꯨꯜꯐꯅ ꯀꯞꯇꯨꯅ, "ꯕꯕꯥꯗꯤ ꯑꯦꯊꯦꯜꯁꯇꯦꯟꯕꯨ ꯅꯨꯡꯁꯤꯈꯤꯕꯅꯤ, ꯑꯗꯨꯒ ꯔꯦꯒꯅꯔꯕꯨꯁꯨ ꯅꯨꯡꯁꯤꯈꯤꯕꯅꯤ, ꯑꯗꯨꯒ ꯑꯩꯒꯤ ꯅꯨꯄꯤ ꯑꯣꯏꯔꯤꯕꯤ ꯖꯨꯗꯤꯠꯁꯨ ꯅꯨꯡꯁꯤ, ꯑꯩꯅ ꯈꯪꯏ꯫ ꯑꯩꯅ ꯍꯥꯏꯔꯤꯕꯁꯤ ꯑꯆꯨꯝꯕ ꯅꯠꯇ꯭ꯔꯥ?" ꯍꯥꯏꯗꯨꯅ ꯑꯦꯊꯜꯁꯤ ꯀꯞꯇꯨꯅ ꯂꯩꯈ꯭ꯔꯦ꯫ ꯑꯦꯛꯕꯥꯠꯁꯨ ꯃꯆꯥꯒꯤ ꯉꯁꯤꯒꯤ ꯃꯑꯣꯡꯁꯤꯗ ꯃꯊ꯭ꯋꯥꯏ ꯌꯥꯝꯅ ꯅꯨꯡꯉꯥꯏꯇ꯭ꯔꯦ꯫ ꯑꯦꯊꯜꯅ ꯀꯞꯅ ꯀꯞꯅ ꯃꯈꯥ ꯇꯥꯗꯨꯅ, "ꯕꯕꯥ, ꯑꯩꯕꯨꯗꯤ ꯅꯨꯡꯁꯤꯕ꯭ꯔꯥ? ꯉꯁꯤꯗꯤ ꯁꯦꯡꯅ ꯍꯥꯏꯕꯤꯌꯨ, ꯑꯩꯕꯨ ꯅꯨꯡꯁꯤꯕ ꯐꯥꯎꯗꯕ꯭ꯔꯥ? ꯅꯨꯡꯁꯤꯔꯗꯤ ꯕꯕꯥꯒꯤ ꯆꯤꯟꯗꯒꯤ ꯑꯃꯨꯛꯇꯪ ꯍꯥꯏꯕꯤꯌꯨ, ꯑꯩꯁꯨ ꯑꯃꯨꯛꯇꯪ ꯇꯥꯅꯤꯡꯉꯤ" ꯍꯥꯏꯗꯨꯅ ꯑꯦꯊꯜꯁꯤ ꯌꯥꯝꯅ ꯀꯞꯂꯦ꯫ ꯑꯦꯛꯕꯥꯠꯁꯨ ꯃꯆꯥꯅ ꯍꯪꯉꯤꯕ ꯋꯥꯍꯪꯁꯤ ꯈꯨꯝꯗꯕꯤꯗ ꯃꯃꯤꯠꯇ ꯄꯤꯔꯥꯡ ꯆꯦꯟꯗꯨꯅ ꯁꯤꯟ ꯑꯁꯤ ꯑꯃꯨꯛ ꯂꯣꯏꯁꯤꯟꯈ꯭ꯔꯦ꯫ ꯃꯁꯤꯗꯒꯤ ꯁꯤꯟꯁꯤ ꯅꯣꯔꯊꯝꯕ꯭ꯔꯤꯌꯥꯗ ꯑꯃꯨꯛ ꯂꯥꯛꯂꯤ꯫ ꯃꯁꯤꯗ ꯅꯤꯡꯊꯧ ꯑꯦꯂꯥꯁꯤ ꯂꯥꯟ ꯆꯠꯅꯕꯒꯤꯗꯃꯛ ꯐꯤꯔꯣꯜ ꯁꯦꯠꯆꯟꯗꯨꯅ ꯂꯩꯔꯤ꯫ ꯃꯥꯒꯤ ꯅꯨꯄꯤꯅ ꯇꯧꯔꯛꯀꯗꯕꯁꯤꯡꯁꯤ ꯖꯨꯗꯤꯠꯅꯗꯤ ꯍꯥꯟꯅ ꯂꯥꯛꯇꯨꯅ ꯍꯥꯏꯔꯝꯃꯕꯅꯤ ꯍꯥꯏꯔꯤ꯫ ꯑꯦꯂꯥꯅ, "ꯃꯥꯅ ꯍꯥꯏꯗ꯭ꯔꯕꯁꯨ ꯑꯩꯅ ꯍꯥꯟꯅ ꯈꯪꯏ꯫ ꯃꯗꯨꯒꯤꯗꯃꯛ ꯑꯩꯅ ꯍꯥꯟꯅꯅ ꯁꯦꯝ ꯁꯥꯗꯨꯅ ꯂꯩꯔꯕꯅꯤ" ꯍꯥꯏꯔꯤ꯫ ꯃꯥꯏ ꯅꯨꯄꯤꯁꯤꯅ, "ꯑꯩꯗꯤ ꯌꯥꯝꯅ ꯄꯥꯈꯠꯄ ꯐꯥꯎꯔꯦ" ꯍꯥꯏꯔꯤ꯫ ꯑꯦꯂꯥꯅ, "ꯑꯋꯥꯡ ꯂꯝꯒꯤ ꯃꯤꯁꯤꯡ ꯑꯗꯨꯅ ꯂꯥꯛꯂꯒ ꯃꯐꯝꯁꯤꯗ ꯂꯥꯟꯃꯤ ꯌꯥꯝꯅ ꯂꯥꯛꯑꯦ ꯍꯥꯏꯗꯨꯅ ꯃꯌꯥꯝꯁꯤ ꯀꯤꯅꯕꯒꯤꯗꯃꯛ ꯂꯥꯎꯊꯣꯛꯂꯤ, ꯁꯟꯗꯣꯛꯂꯤ꯫ ꯑꯀꯤꯕ ꯍꯥꯏꯕ ꯑꯁꯤꯅ ꯂꯥꯟ ꯑꯁꯤ ꯃꯥꯏꯊꯤꯅꯕꯒꯤ ꯃꯆꯥꯛ ꯑꯃ ꯑꯣꯏꯒꯗꯧꯔꯤꯕꯅꯤ꯫ ꯑꯗꯨꯕꯨ ꯑꯩꯗꯤ ꯃꯁꯤꯗ ꯀꯤꯕꯤꯒꯗꯕ ꯃꯤꯗꯤ ꯅꯠꯇꯦ꯫ ꯃꯣꯏꯅ ꯁꯟꯗꯣꯛꯂꯤꯕ ꯋꯥꯐꯝꯗꯨ ꯑꯩꯗꯤ ꯊꯥꯖꯗꯦ꯫ ꯄꯪꯊꯥꯗ ꯊꯥꯖꯒꯟꯕ ꯃꯤꯗꯨꯁꯨ ꯑꯩꯗꯤ ꯅꯠꯇꯦ꯫ ꯔꯦꯒꯅꯔꯒꯤ ꯃꯆꯥꯁꯤꯡꯗꯨꯅ ꯂꯥꯛꯂꯒ ꯑꯩꯒꯤ ꯂꯥꯟꯃꯤꯁꯤꯡꯁꯤ ꯌꯦꯡꯂꯒ ꯈꯪꯖꯁꯅꯨ꯫ ꯃꯁꯤ ꯎꯕꯗ ꯃꯈꯣꯏꯁꯨ ꯃꯌꯥ ꯀꯥꯗꯨꯅ ꯑꯉꯛꯄ ꯑꯃꯒ ꯂꯣꯏꯅꯅ ꯌꯦꯡꯒꯗꯧꯔꯤꯕꯅꯤ ꯍꯥꯏꯗꯨꯅ ꯅꯥꯄꯟ ꯑꯃꯒ ꯂꯣꯏꯅꯅ ꯅꯤꯡꯊꯧ ꯑꯦꯂꯥ ꯑꯁꯤ ꯈꯨꯠꯂꯥꯏ ꯅꯨꯡꯂꯥꯏ ꯌꯦꯞꯁꯟꯗꯨꯅ ꯃꯐꯝꯁꯤꯗꯒꯤ ꯊꯣꯛꯅꯕꯒꯤꯗꯃꯛ ꯁꯦꯝ ꯁꯥꯈ꯭ꯔꯦ꯫ ꯃꯁꯤꯗꯒꯤ ꯁꯤꯟꯁꯤ ꯅꯤꯡꯊꯧ ꯑꯦꯂꯥ ꯑꯁꯤ ꯃꯍꯥꯛꯀꯤ ꯂꯥꯟꯃꯤ ꯃꯌꯥꯝ ꯑꯁꯤꯒ ꯂꯣꯏꯅꯅ ꯃꯈꯣꯏꯒꯤ ꯄꯥꯁꯇꯔ ꯑꯁꯤ ꯐꯥꯎꯕ ꯌꯥꯎꯅ ꯄꯨꯗꯨꯅ ꯂꯥꯛꯂꯤ꯫ ꯄꯥꯁꯇꯔ ꯑꯁꯤꯅ ꯆꯠꯅ ꯆꯠꯅ, "ꯃꯌꯥꯝ ꯆꯦꯛꯁꯤꯟꯅ ꯂꯩꯅꯕ ꯍꯣꯠꯅꯧ꯫ ꯑꯋꯥꯡ ꯂꯝꯗꯒꯤ ꯂꯥꯟꯃꯤ ꯀꯌꯥ ꯑꯃ ꯂꯥꯛꯂꯕꯅꯤ꯫ ꯍꯟꯗꯛꯀꯤ ꯃꯈꯣꯏꯒꯤ ꯂꯥꯟꯃꯤ ꯇꯦꯡꯒꯣꯜ ꯑꯁꯤꯗ ꯅꯤꯡꯊꯧ ꯀꯌꯥ ꯑꯃꯁꯨ ꯌꯥꯎꯔꯤ, ꯑꯗꯨꯒ ꯁꯔꯗꯥꯔ ꯃꯌꯥꯝ ꯑꯃꯁꯨ ꯌꯥꯎꯔꯤ꯫ ꯃꯈꯣꯏ ꯑꯃꯠꯇ ꯑꯣꯏꯅ ꯄꯨꯟꯁꯤꯟꯗꯨꯅ ꯍꯟꯗꯛꯇꯤ ꯄꯥꯟꯗꯝ ꯑꯃꯒꯤꯗꯃꯛ ꯑꯩꯈꯣꯏꯒꯤ ꯂꯝꯁꯤꯗ ꯂꯥꯛꯂꯕꯅꯤ꯫ ꯃꯈꯣꯏꯒꯤ ꯈꯨꯠꯇ ꯈꯨꯗꯣꯡꯊꯤꯅꯤꯡꯉꯥꯏ ꯑꯣꯏꯔꯕ ꯈꯨꯠꯂꯥꯏ ꯀꯌꯥ ꯑꯃ ꯌꯥꯎꯔꯝꯒꯅꯤ, ꯑꯗꯨꯒ ꯉꯥꯛꯄꯤꯕ ꯍꯥꯏꯕꯗꯨꯁꯨ ꯑꯃꯠꯇ ꯂꯩꯔꯔꯣꯏ" ꯍꯥꯏꯗꯨꯅ ꯃꯈꯣꯏꯁꯤ ꯂꯥꯟꯐꯝ ꯇꯥꯅ ꯑꯗꯨꯃꯛ ꯂꯥꯛꯂꯤ꯫ ꯍꯧꯖꯤꯛ ꯑꯦꯂꯥ ꯑꯃꯗꯤ ꯃꯍꯥꯛꯀꯤ ꯂꯥꯟꯃꯤꯁꯤꯡꯁꯤ ꯁꯨꯝ ꯁꯨꯝ ꯂꯥꯛꯂꯒ ꯃꯐꯝ ꯑꯃꯗ ꯕꯤꯌꯣꯟ ꯍꯣꯏꯕꯨ ꯉꯥꯏꯗꯨꯅ ꯂꯩꯈ꯭ꯔꯦ꯫ ꯑꯦꯂꯥꯒꯤ ꯌꯥꯝꯂꯕ ꯂꯥꯟꯃꯤꯁꯤꯡ ꯑꯁꯤꯅ ꯐꯤꯔꯥꯟꯒ ꯐꯤꯔꯥꯟꯒ ꯇꯥꯒ ꯇꯥꯒ ꯄꯥꯏꯗꯨꯅ ꯑꯇꯣꯡꯕ ꯖꯒꯥ ꯑꯃꯗ ꯄꯔꯦꯡ ꯁꯥꯅ ꯂꯦꯞꯇꯨꯅ ꯂꯩꯈ꯭ꯔꯦ꯫ ꯕꯤꯌꯣꯟ ꯍꯣꯏꯒꯤꯁꯨ ꯂꯥꯟꯃꯤ ꯒ꯭ꯔꯨꯞ ꯈꯔ ꯃꯥꯡ ꯊꯥꯗꯨꯅ ꯆꯪꯁꯤꯜꯂꯛꯂꯤ꯫ ꯃꯁꯤ ꯎꯕꯗ ꯑꯦꯂꯥꯗꯤ ꯃꯥꯡ ꯊꯥꯗꯨꯅ ꯂꯥꯛꯂꯤꯕ ꯕꯤꯌꯣꯟꯒꯤ ꯂꯥꯟꯃꯤꯁꯤꯡ ꯑꯁꯤ ꯌꯥꯝꯗꯦ ꯍꯥꯏꯗꯨꯅ ꯃꯣꯃꯣꯟ ꯅꯣꯛꯇꯨꯅ ꯂꯥꯟ ꯑꯁꯤ ꯃꯈꯣꯏꯅ ꯉꯝꯃꯒꯅꯤ ꯍꯥꯏꯗꯨꯅ ꯅꯣꯛꯆꯗꯨꯅ ꯂꯩꯔꯤ꯫ ꯑꯦꯂꯥꯅ ꯃꯈꯣꯏꯒꯤ ꯄꯥꯁꯇꯔ ꯑꯁꯤꯗ ꯃꯈꯣꯏꯒꯤ ꯃꯤꯁꯤꯡ ꯑꯁꯤꯗꯤ ꯈꯨꯖꯣꯞ ꯑꯃꯈꯛꯇꯪ ꯂꯥꯛꯂꯒ ꯃꯤ ꯌꯥꯝꯅ ꯂꯥꯛꯏ ꯍꯥꯏꯗꯨꯅ ꯄꯥꯎ ꯄꯁꯟꯗ ꯁꯟꯗꯣꯛꯄ ꯃꯤ ꯑꯣꯏꯔꯝꯃꯦ ꯍꯥꯏꯗꯨꯅ ꯎꯁꯤꯠꯇꯅ ꯉꯥꯡꯂꯤ꯫ ꯄꯥꯁꯇꯔꯁꯤꯗꯤ ꯈꯪꯕꯅꯤꯅ ꯃꯣꯃꯣꯟ ꯅꯣꯛꯇꯨꯅ ꯂꯩꯔꯤ꯫ ꯑꯦꯂꯥꯅ ꯃꯈꯥ ꯇꯥꯗꯨꯅ ꯄꯥꯁꯇꯔꯁꯤꯗ, "ꯑꯗꯣꯝꯁꯨ ꯍꯥꯏꯕꯤꯌꯨ, ꯃꯈꯣꯏꯒꯤ ꯃꯤ ꯈꯔꯁꯤꯗꯤ ꯑꯩꯈꯣꯏꯅ ꯂꯥꯏꯅ ꯍꯥꯠꯇꯣꯛꯄꯤꯗꯨꯅ ꯃꯈꯣꯏꯒꯤ ꯂꯥꯏꯔꯝꯂꯦꯟꯗ ꯊꯥꯈꯤꯕ ꯉꯝꯒꯗꯕ ꯅꯠꯇ꯭ꯔꯥ?" ꯍꯥꯏꯗꯨꯅ ꯍꯪꯉꯛꯂꯤ꯫ ꯍꯧꯖꯤꯛ ꯄꯥꯁꯇꯔꯁꯤꯗꯤ ꯋꯥ ꯑꯃꯠꯇ ꯉꯥꯡꯗꯦ꯫ ꯃꯥꯅ ꯅꯥꯀꯟꯗ ꯌꯦꯡꯂꯨꯕꯗ ꯐ꯭ꯂꯣꯀꯤꯁꯤ ꯃꯃꯥꯏꯗ ꯑꯃꯨꯕ ꯀꯌꯥ ꯇꯩꯁꯟꯗꯨꯅ ꯇꯝꯊꯤꯕ ꯁꯛꯂꯣꯟ ꯑꯃꯒ ꯂꯣꯏꯅꯅ ꯃꯊꯟꯇ ꯀꯥꯈꯠꯂꯛꯂꯤ꯫ ꯄꯥꯁꯇꯔꯁꯤꯅꯁꯨ ꯐ꯭ꯂꯣꯀꯤꯒꯤ ꯈꯨꯠꯂꯥꯛ ꯑꯁꯤꯗ ꯆꯤꯡꯅꯕꯗꯒꯤ ꯃꯨꯟꯅ ꯑꯗꯨꯃꯛ ꯌꯦꯡꯉꯨꯕꯗ ꯐ꯭ꯂꯣꯀꯤꯒꯤ ꯃꯇꯨꯡꯗ ꯍꯧꯖꯤꯛ ꯂꯥꯟꯃꯤ ꯃꯁꯤꯡ ꯊꯤꯉꯝꯗꯕ ꯀꯌꯥ ꯑꯃ ꯏꯟꯅꯗꯨꯅ ꯂꯥꯛꯄꯁꯤ ꯎꯔꯦ꯫ ꯐ꯭ꯂꯣꯀꯤꯅ ꯍꯧꯖꯤꯛ ꯃꯨꯛꯈꯥꯏꯗꯨꯅ ꯆꯪꯁꯤꯜꯂꯛꯄꯁꯤ ꯄꯥꯁꯇꯔꯁꯤꯅ ꯃꯌꯥ ꯀꯥꯕ ꯃꯈꯩ ꯌꯦꯡꯂꯤꯉꯩ ꯑꯦꯂꯥꯗꯤ ꯈꯪꯗꯕꯅꯤꯅ ꯄꯥꯁꯇꯔꯁꯤꯗ ꯌꯦꯡꯂꯨꯕꯗ ꯐ꯭ꯂꯣꯀꯤꯒꯤ ꯇꯤꯝꯅ ꯅꯥꯀꯟꯗꯒꯤ ꯀꯥꯈꯠꯂꯛꯄꯁꯤꯁꯨ ꯅꯤꯡꯊꯧ ꯑꯦꯂꯥꯅꯁꯨ ꯎꯈ꯭ꯔꯦ꯫ ꯃꯁꯤ ꯎꯕꯗ ꯑꯦꯂꯥꯁꯨ ꯉꯁꯥꯏꯈꯩ ꯃꯣꯃꯣꯟ ꯅꯣꯛꯇꯨꯅ ꯂꯩꯔꯝꯕ ꯑꯗꯨ ꯃꯥꯏꯊꯣꯡ ꯑꯁꯤ ꯈꯪꯍꯣꯡ ꯍꯣꯡꯖꯤꯟꯈ꯭ꯔꯦ꯫ ꯑꯀꯤꯕ ꯁꯛꯇꯝ ꯑꯃꯒ ꯂꯣꯏꯅꯅ ꯌꯦꯡꯗꯨꯅ ꯂꯩꯔꯤ꯫ ꯑꯁꯨꯝꯅ ꯂꯩꯔꯤꯉꯩ ꯑꯃꯨꯛ ꯅꯥꯀꯟ ꯑꯃꯗꯒꯤ ꯑꯃꯨꯛ ꯅꯤꯡꯊꯧ ꯍꯦꯔꯜꯅ ꯂꯨꯆꯤꯡꯕ ꯂꯥꯟꯃꯤ ꯃꯁꯤꯡ ꯊꯤꯉꯝꯗꯕ ꯀꯌꯥ ꯑꯃꯃꯨꯛ ꯀꯥꯈꯠꯂꯛꯂꯤ꯫ ꯃꯁꯤ ꯃꯌꯥꯝꯁꯤ ꯎꯕꯗ ꯅꯤꯡꯊꯧ ꯑꯦꯂꯥꯁꯤ ꯄꯥꯈꯠꯄꯅ ꯂꯣꯏꯈ꯭ꯔꯦ꯫ ꯍꯦꯔꯜꯒ ꯍꯥꯕꯗꯨꯜꯒꯁꯨ ꯃꯨꯛꯈꯥꯏꯗꯨꯅ ꯆꯪꯁꯤꯜꯂꯛꯂꯤ꯫ ꯑꯥꯏꯕꯔꯁꯨ ꯃꯥꯒꯤ ꯁꯒꯣꯜ ꯒꯥꯔꯤꯁꯤ ꯊꯧꯖꯤꯜꯂꯛꯇꯨꯅ ꯂꯥꯟꯃꯤ ꯃꯌꯥꯝꯁꯤꯒꯤ ꯃꯃꯥꯡꯗ ꯈꯥꯝꯂꯔꯦ꯫ ꯕꯤꯌꯣꯟꯁꯨ ꯃꯆꯤꯟ ꯃꯅꯥꯎ ꯑꯍꯨꯝꯁꯤꯒ ꯃꯥꯡ ꯊꯥꯗꯨꯅ ꯆꯪꯁꯤꯜꯂꯛꯂꯒ ꯑꯥꯏꯕꯔꯒꯤ ꯁꯒꯣꯜ ꯒꯥꯔꯤ ꯑꯁꯤꯒꯤ ꯃꯃꯥꯡ ꯊꯥꯅ ꯑꯈꯥꯕ ꯃꯤꯠꯌꯦꯡ ꯑꯃꯒ ꯂꯣꯏꯅꯅ ꯌꯦꯡꯗꯨꯅ ꯂꯩꯔꯤ꯫ ꯍꯧꯖꯤꯛ ꯕꯤꯌꯣꯟ ꯍꯣꯏꯒꯤ ꯂꯥꯟꯃꯤꯁꯤ ꯎꯔꯤꯕ ꯈꯔꯁꯤꯅꯁꯨ ꯂꯣꯏꯗ꯭ꯔꯤ꯫ ꯑꯍꯦꯟꯕ ꯂꯥꯟꯃꯤ ꯆꯕꯥꯛ ꯑꯃ ꯑꯃꯨꯛ ꯏꯁꯤꯡ ꯏꯊꯛꯅ ꯂꯥꯛꯄꯒꯨꯝ ꯃꯐꯝꯁꯤꯗ ꯆꯪꯁꯤꯜꯂꯛꯂꯤ꯫ ꯅꯤꯡꯊꯧ ꯑꯦꯂꯥꯁꯨ ꯁꯣꯝꯗ ꯃꯌꯥꯝꯁꯤ ꯎꯕꯗ ꯃꯌꯥ ꯀꯥꯗꯨꯅ ꯌꯦꯡꯂꯒ ꯂꯩꯈ꯭ꯔꯦ꯫ ꯑꯦꯂꯥꯒꯤ ꯃꯅꯥꯛꯇ ꯂꯩꯕ ꯄꯥꯁꯇꯔ ꯑꯁꯤꯅ ꯔꯦꯡꯅꯔꯒꯤ ꯂꯃꯟ ꯈꯨꯝꯅꯕꯒꯤꯗꯃꯛ ꯂꯥꯛꯈꯤꯕ ꯂꯥꯟꯃꯤꯁꯤꯡ ꯑꯁꯤꯅ ꯆꯤꯡꯌꯥꯒꯤ ꯊꯦꯜ ꯑꯁꯤ ꯀꯨꯞꯁꯟꯗꯨꯅ ꯂꯩꯈꯤꯕ ꯑꯁꯤꯗ ꯏꯁꯣꯔ ꯅꯠꯇꯅ ꯑꯩꯈꯣꯏꯕꯨ ꯀꯟꯕꯤꯅꯕ ꯂꯩꯔꯔꯣꯏ ꯍꯥꯏꯗꯨꯅ ꯁꯣꯜꯂꯒ ꯂꯩꯈ꯭ꯔꯦ꯫ ꯑꯦꯂꯥꯅ ꯅꯥꯁꯣꯟ ꯄꯤꯛꯅ ꯏꯁꯣꯔ ꯐꯥꯎꯕꯅ ꯑꯩꯈꯣꯏꯕꯨ ꯀꯟꯕꯤꯕ ꯉꯝꯃꯔꯣꯏ ꯍꯥꯏꯗꯨꯅ ꯃꯉꯛ ꯍꯥꯏꯗꯨꯅ ꯂꯩꯈ꯭ꯔꯦ꯫ ꯃꯁꯤꯗꯒꯤ ꯕꯤꯌꯣꯟꯅ ꯂꯨꯆꯤꯡꯗꯨꯅ ꯃꯌꯥꯝꯁꯤ ꯔꯦꯡꯅꯔꯒꯤ ꯃꯤꯡꯕꯨ ꯁꯣꯟ ꯁꯣꯟꯗꯨꯅ ꯅꯤꯡꯊꯧ ꯑꯦꯂꯥꯒꯤ ꯂꯩꯔꯤꯕ ꯂꯥꯟꯃꯤꯁꯤꯡꯁꯤ ꯇꯝꯅ ꯆꯦꯟꯁꯤꯜꯂꯛꯂꯤ꯫ ꯑꯥꯏꯕꯔꯁꯨ ꯃꯥꯅ ꯍꯦꯛ ꯍꯦꯛ ꯂꯥꯎꯕ ꯈꯣꯜꯂꯥꯎ ꯑꯗꯨ ꯂꯥꯎꯗꯨꯅ ꯇꯝꯊꯤꯕ ꯁꯛꯂꯣꯟ ꯑꯃꯒ ꯂꯣꯏꯅꯅ ꯃꯌꯥꯝꯁꯤ ꯍꯧꯗꯨꯅ ꯊꯧꯖꯤꯟꯈ꯭ꯔꯦ꯫ ꯅꯤꯡꯊꯧ ꯑꯦꯂꯥ ꯑꯃꯗꯤ ꯃꯍꯥꯛꯀꯤ ꯂꯥꯟꯃꯤꯁꯤꯡꯁꯨ ꯎꯄꯥꯏ ꯂꯩꯇꯅ ꯃꯆꯤ ꯂꯦꯡꯗꯅ ꯑꯗꯨꯃꯛ ꯂꯦꯞꯇꯨꯅ ꯂꯩꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯅꯤꯡꯊꯧ ꯑꯦꯂꯥ ꯑꯁꯤ ꯕꯤꯌꯣꯟ ꯑꯃꯗꯤ ꯃꯍꯥꯛꯀꯤ ꯀꯥꯡꯕꯨꯅ ꯃꯥꯏꯊꯤꯕ ꯄꯤꯗꯨꯅ ꯑꯥꯏꯕꯔꯒꯤ ꯁꯒꯣꯜ ꯒꯥꯔꯤꯁꯤꯗ ꯆꯤꯡꯗꯨꯅ ꯄꯨꯔꯛꯂꯤ꯫ ꯃꯈꯣꯏꯅ ꯍꯧꯖꯤꯛ ꯄꯨꯔꯛꯂꯤꯕꯁꯤ ꯃꯄꯥ ꯔꯦꯡꯅꯔꯕꯨ ꯍꯥꯠꯈꯤꯕ ꯃꯐꯝ ꯑꯗꯨꯗꯅꯤ꯫ ꯃꯐꯝꯁꯤ ꯌꯧꯔꯒ ꯕꯤꯌꯣꯟꯅ ꯑꯦꯂꯥꯕꯨ ꯈꯨꯄꯥꯛ ꯊꯥꯖꯟ ꯊꯥꯖꯟꯗꯨꯅ, "ꯅꯪꯅ ꯑꯩꯒꯤ ꯕꯕꯥ ꯍꯥꯠꯈꯤꯕ ꯃꯐꯝꯗꯨ ꯇꯥꯛꯑꯣ" ꯍꯥꯏꯗꯨꯅ ꯐꯨꯔꯤ꯫ ꯑꯦꯂꯥꯁꯨ ꯃꯃꯥꯏ ꯃꯃꯤꯠ ꯏ ꯅꯥꯏ ꯁꯥꯗꯨꯅ ꯔꯦꯡꯅꯔꯒꯤ ꯁꯤꯐꯝ ꯖꯒꯥ ꯑꯗꯨ ꯇꯥꯛꯈ꯭ꯔꯦ꯫ ꯍꯧꯖꯤꯛ ꯔꯦꯡꯅꯔꯅ ꯁꯤꯈꯤꯕ ꯀꯣꯝ ꯑꯁꯤꯒꯤ ꯊꯣꯡꯁꯤꯕꯨ ꯍꯥꯡꯗꯣꯛꯇꯨꯅ ꯌꯦꯡꯂꯤ꯫ ꯃꯁꯤꯕꯨ ꯌꯦꯡꯖꯔꯒ ꯑꯥꯏꯕꯔꯅ, "ꯑꯩꯈꯣꯏ ꯕꯕꯥꯕꯨ ꯃꯐꯝꯁꯤꯗ ꯍꯥꯠꯈꯤꯕꯅꯤ" ꯍꯥꯏꯗꯨꯅ ꯄꯦꯟꯗꯅ ꯁꯣꯟꯖꯔꯤ꯫ ꯕꯤꯌꯣꯟ ꯑꯃꯨꯛ, "ꯕꯕꯥꯅ ꯃꯐꯝꯁꯤꯗ ꯍꯥꯏꯔꯝꯕꯅꯤ, ꯀꯩꯒꯤ ꯃꯆꯥꯁꯤꯡ ꯑꯃꯠꯇ ꯑꯣꯏꯅ ꯄꯨꯟꯁꯤꯟꯈ꯭ꯔꯒꯅꯤ, ꯑꯗꯨꯒ ꯀꯩ ꯃꯄꯤꯗ ꯀꯔꯤ ꯇꯧꯕꯤꯈ꯭ꯔꯦ ꯍꯥꯏꯕꯗꯨꯁꯨ ꯀꯩ ꯃꯆꯥꯁꯤꯡ ꯑꯗꯨꯅ ꯈꯪꯈ꯭ꯔꯒꯅꯤ ꯍꯥꯏꯕ ꯋꯥꯐꯝꯗꯨ ꯖꯒꯥꯁꯤꯗ ꯍꯥꯏꯔꯝꯕꯅꯤ" ꯍꯥꯏꯔꯤ꯫ ꯃꯁꯤꯗꯒꯤ ꯅꯤꯡꯊꯧ ꯑꯦꯂꯥꯁꯨ ꯔꯦꯡꯅꯔꯅ ꯁꯤꯔꯝꯗꯥꯏꯗ ꯍꯥꯏꯔꯝꯕ ꯋꯥꯐꯝꯗꯨ ꯕꯤꯌꯣꯟꯅ ꯍꯥꯏꯔꯛꯄ ꯑꯁꯤꯗ ꯑꯉꯛꯄ ꯑꯃ ꯐꯥꯎꯔꯤ꯫ ꯑꯦꯂꯥꯅ ꯕꯤꯌꯣꯟ ꯍꯣꯏꯗ, "ꯑꯩ ꯅꯈꯣꯏꯅ ꯄꯤꯌꯨ ꯍꯥꯏꯕ ꯁꯅꯥ ꯂꯨꯄꯥ ꯃꯌꯥꯝ ꯑꯃ ꯄꯤꯒꯦ, ꯅꯈꯣꯏꯅ ꯍꯦꯛ ꯄꯥꯝꯃꯤꯕ ꯃꯈꯩ ꯑꯄꯥꯝꯕ ꯈꯨꯗꯤꯡꯃꯛ ꯄꯤꯒꯦ, ꯑꯩꯒꯤ ꯊꯋꯥꯏꯗꯗꯤ ꯀꯟꯕꯤꯌꯨ" ꯍꯥꯏꯗꯨꯅ ꯑꯦꯂꯥꯁꯤ ꯀꯞꯇꯨꯅ ꯍꯥꯏꯖꯔꯛꯂꯤ꯫ ꯑꯥꯏꯕꯔꯅ ꯄꯦꯟꯗꯕ ꯑꯃꯒ ꯂꯣꯏꯅꯅ, "ꯅꯪꯅ ꯑꯩꯈꯣꯏꯗ ꯀꯔꯤꯝꯇ ꯄꯤꯕ ꯉꯝꯃꯔꯣꯏ꯫ ꯑꯩꯈꯣꯏ ꯕꯕꯥꯒꯤ ꯃꯃꯜꯗꯤ ꯁꯅꯥ ꯂꯨꯄꯥꯁꯤꯡ ꯑꯗꯨꯗꯒꯤ ꯍꯦꯟꯅ ꯃꯃꯜ ꯋꯥꯡꯏ꯫ ꯅꯪꯅ ꯑꯇꯣꯞꯄ ꯃꯑꯣꯡ ꯑꯃꯗ ꯕꯕꯥꯒꯤ ꯃꯃꯜꯕꯨ ꯄꯤꯒꯗꯕꯅꯤ" ꯍꯥꯏꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯅꯨꯡꯗꯥꯡꯒꯤ ꯁꯤꯟꯗ ꯑꯃꯨꯛ ꯂꯥꯛꯈ꯭ꯔꯦ꯫ ꯃꯁꯤꯗ ꯕꯤꯌꯣꯟꯒꯤ ꯃꯆꯤꯟ ꯃꯅꯥꯎꯁꯤꯡꯁꯤꯅ ꯑꯦꯂꯥꯕꯨ ꯐꯥꯗꯨꯅ ꯎ ꯑꯃꯗ ꯎꯞꯍꯜꯂꯒ ꯐ꯭ꯂꯣꯀꯤꯅ ꯈꯨꯅꯝꯁꯤꯗ ꯌꯣꯠꯄꯤ ꯊꯥꯖꯤꯜꯂꯤ꯫ ꯑꯦꯂꯥꯁꯨ ꯂꯥꯎ ꯈꯣꯡꯗꯨꯅ ꯈꯥꯡꯖꯔꯤ꯫ ꯕꯤꯌꯣꯟ ꯑꯃꯨꯛ ꯑꯦꯂꯥꯒꯤ ꯐꯨꯔꯤꯠ ꯑꯁꯤ ꯁꯦꯒꯥꯏꯗꯨꯅ ꯃꯩ ꯏꯠꯂꯕ ꯊꯥꯡ ꯁꯨꯔꯤ ꯑꯃꯅ ꯃꯅꯒꯟꯁꯤ ꯂꯦꯟꯊꯕ ꯍꯧꯔꯛꯂꯤ꯫ ꯉꯁꯤ ꯑꯦꯂꯥꯗ ꯍꯥꯠꯀꯗꯧꯔꯤꯕ ꯃꯤꯍꯥꯠ ꯑꯁꯤ ꯃꯃꯥꯡꯗ ꯅꯤꯡꯊꯧ ꯕꯣꯛꯇ ꯔꯦꯒꯅꯔꯅ ꯍꯥꯠꯈꯤꯕ ꯃꯑꯣꯡ ꯑꯗꯨꯒ ꯆꯞ ꯃꯥꯟꯅꯕ ꯃꯑꯣꯡꯅꯤ꯫ ꯃꯈꯣꯏꯅ ꯃꯁꯤꯕꯨ ꯏꯒꯜꯒꯤ ꯃꯤꯍꯥꯠ ꯍꯥꯏꯅ ꯈꯪꯅꯔꯤ꯫ ꯍꯧꯖꯤꯛ ꯕꯤꯌꯣꯟꯅ ꯇꯝꯊꯤꯕ ꯁꯛꯂꯣꯟ ꯑꯃꯒ ꯂꯣꯏꯅꯅ ꯃꯃꯥꯏ ꯃꯃꯤꯠ ꯏꯅ ꯄꯨꯡꯆꯣꯡ ꯆꯣꯡꯗꯨꯅ ꯑꯦꯂꯥ ꯑꯁꯤ ꯃꯎꯟ ꯈꯣꯛꯇꯣꯛꯇꯨꯅ, ꯁꯥꯗꯣꯡ ꯐꯛꯇꯣꯛꯇꯨꯅ, ꯅꯪꯒꯟ ꯑꯁꯤ ꯂꯣꯏꯅ ꯐꯛꯀꯥꯏꯗꯨꯅ ꯃꯆꯦꯠ ꯃꯆꯦꯠ ꯂꯦꯟꯊꯠꯂꯤ꯫ ꯐ꯭ꯂꯣꯀꯤ ꯍꯣꯏ ꯃꯌꯥꯝꯁꯤꯅꯁꯨ ꯃꯤꯍꯥꯠ ꯑꯁꯤꯕꯨ ꯄꯦꯟꯅ ꯌꯦꯡꯂꯤ꯫ ꯑꯗꯨꯕꯨ ꯑꯥꯏꯕꯔꯗꯤ ꯁꯤꯠ ꯁꯤꯠꯇꯨꯅ ꯆꯪꯉꯛꯂꯒ ꯑꯦꯂꯥꯒꯤ ꯃꯃꯤꯠꯁꯤꯗ ꯈꯥꯅ ꯑꯗꯨꯃꯛ ꯌꯦꯡꯁꯤꯟꯗꯨꯅ ꯂꯩꯔꯤ꯫ ꯑꯦꯂꯥꯁꯨ ꯇꯞ ꯇꯞꯅ ꯁꯣꯟꯊꯔꯛꯇꯨꯅ ꯂꯥꯎꯔꯝꯕꯗꯒꯤ ꯂꯥꯎꯕ ꯐꯥꯎꯕ ꯉꯝꯗꯕꯤꯗ ꯅꯣꯔꯊ꯭ꯔꯝꯕꯤꯌꯥꯒꯤ ꯅꯤꯡꯊꯧ ꯑꯦꯂꯥꯒꯤ ꯑꯔꯣꯏꯕ ꯁꯤꯟ ꯍꯥꯏꯕꯗꯨ ꯃꯁꯤꯅ ꯑꯣꯏꯔꯤ꯫ ꯔꯦꯒꯅꯔꯒꯤ ꯃꯆꯥꯁꯤꯡꯅ ꯑꯍꯥꯟꯕ ꯃꯄꯥꯒꯤ ꯂꯃꯟ ꯈꯨꯝꯕ ꯑꯗꯨ ꯃꯁꯤꯅꯁꯨ ꯑꯣꯏꯔꯤ꯫ ꯃꯁꯤꯗꯒꯤ ꯁꯤꯟꯁꯤ ꯍꯣꯡꯈꯤꯗꯨꯅ ꯅꯣꯡꯉꯥꯟꯕꯒꯤ ꯁꯤꯟꯗ ꯑꯃꯨꯛ ꯂꯥꯛꯂꯤ꯫ ꯃꯁꯤꯗ ꯅꯤꯡꯊꯧ ꯑꯦꯂꯥꯒꯤ ꯑꯁꯤꯕ ꯍꯛꯆꯥꯡꯁꯤꯕꯨ ꯃꯐꯝꯁꯤꯃꯛꯇꯗ ꯌꯥꯡꯈꯠꯇꯨꯅ ꯊꯝꯂꯤ꯫ ꯑꯗꯨꯒ ꯕꯤꯌꯣꯟ ꯑꯃꯗꯤ ꯔꯦꯒꯅꯔꯒꯤ ꯃꯆꯥꯁꯤꯡ ꯑꯁꯤꯅ ꯑꯄꯦꯟꯕ ꯑꯃ ꯄꯣꯛꯇꯨꯅ ꯌꯦꯡꯗꯨꯅ ꯂꯩꯔꯤ꯫ ꯃꯁꯤꯗ ꯔꯦꯒꯅꯔꯅ ꯁꯤꯔꯝꯗꯥꯏꯗ ꯍꯥꯏꯔꯝꯕ ꯗꯥꯏꯂꯣꯛ ꯐꯖꯕ ꯑꯃꯁꯨ ꯍꯥꯏꯔꯤ꯫ ꯁꯤꯟ ꯑꯁꯤꯒ ꯂꯣꯏꯅꯅ ꯑꯦꯄꯤꯁꯣꯗ ꯑꯁꯤ ꯃꯇꯥꯡ ꯑꯁ꯭ꯋꯥꯏꯗ ꯂꯣꯏꯁꯤꯜꯂꯦ꯫ ꯃꯁꯤꯒꯤ ꯃꯈꯥ ꯃꯊꯪ ꯑꯃꯨꯛ ꯄꯨꯗꯨꯅ ꯂꯥꯛꯆꯒꯦ꯫ ꯉꯁꯤꯒꯤꯗꯤ ꯃꯌꯥꯝꯕꯨ ꯑꯃꯨꯛꯀ ꯍꯟꯅ ꯀꯥꯏꯅꯅꯕ ꯌꯥꯊꯪ ꯅꯤꯖꯔꯤ꯫